ꯑꯃꯟꯕ ꯂꯥꯏꯁꯪ ꯑꯗꯨꯕꯨ ꯎꯕꯃꯛꯇꯗ ꯃꯕꯣꯛ ꯂꯩꯍꯥꯎꯅ ꯍꯥꯏꯈꯤꯕ ꯋꯥꯍꯩꯁꯤꯡ ꯑꯗꯨ ꯃꯤꯀꯨꯞ ꯑꯁꯤꯗ ꯍꯧꯅꯔꯨꯕ ꯅꯥꯏꯗꯦ ꯅꯤꯡꯁꯤꯡꯕ ꯀꯧꯕ ꯃꯥꯅ ꯅꯪꯍꯧꯔꯣꯏ ꯃꯇꯥꯒꯨꯝ ꯃꯊꯪ ꯃꯅꯥꯎ ꯅꯥꯏꯅ ꯋꯥꯈꯜꯒꯤ ꯊꯣꯡꯖꯤꯜꯗ ꯂꯦꯞꯂꯔꯤ꯫ ꯌꯦꯡꯉꯣ ꯍꯣꯏ, ꯑꯕꯣꯛꯀꯤ ꯂꯩꯁꯅꯥ, ꯃꯤꯑꯣꯏꯕꯗꯤ ꯁꯦꯝꯕꯤꯕ ꯃꯄꯨ ꯑꯃꯒꯤ ꯃꯈꯥꯗ ꯍꯤꯡꯕꯅꯤ꯫ ꯋꯥꯔꯛꯂꯕ ꯃꯇꯝꯗ ꯁꯦꯝꯕꯤꯕ ꯃꯄꯨ ꯃꯍꯥꯛꯇꯨ ꯀꯥꯎꯗꯅ ꯆꯠꯂꯨꯀꯣ꯫ ꯂꯩꯁꯅꯥꯅ ꯑꯗꯨꯝꯅ ꯂꯩꯔꯤꯉꯩ ꯃꯍꯥꯛꯀꯤ ꯃꯇꯨꯡꯂꯣꯝꯗꯒꯤ ꯁꯂꯥꯏ ꯉꯥꯟꯕꯤ ꯑꯃꯗꯤ ꯂꯦꯝꯕꯤꯁꯅꯥꯅ ꯂꯩꯁꯅꯥ ꯑꯗꯨ ꯂꯥꯏꯁꯪ ꯃꯃꯥꯡ ꯑꯁꯤꯗ ꯀꯩꯗꯧꯔꯤꯕꯅꯣ ꯍꯥꯏꯗꯨꯅ ꯍꯪꯉꯛꯏ꯫ ꯂꯩꯁꯅꯥꯅ ꯃꯕꯣꯛ ꯑꯗꯨ ꯃꯤꯀꯨꯞ ꯑꯃꯠꯇ ꯑꯣꯏꯔꯕꯁꯨ ꯉꯁꯤꯗꯤ ꯅꯤꯡꯁꯤꯡꯂꯛꯏ ꯍꯥꯏꯗꯨꯅ ꯄꯥꯎꯈꯨꯝ ꯄꯤ꯫ ꯁꯂꯥꯏ ꯉꯥꯟꯕꯤꯅ, "ꯑꯌꯨꯛꯁꯨ ꯆꯔꯥꯗꯣ ꯅꯪꯗꯤ ꯆꯥꯗꯦ, ꯆꯔꯥꯡ ꯈꯣꯏꯔꯥꯡꯅꯕꯗ ꯅꯨꯃꯤꯠꯁꯨ ꯇꯥꯒꯗꯧꯔꯤ, ꯆꯥꯛ ꯄꯨꯟꯅ ꯆꯥꯃꯤꯟꯅꯔꯨꯔꯒꯦ" ꯑꯁꯤ ꯍꯥꯏꯗꯅ ꯍꯦꯛꯇ ꯄꯨꯔꯛꯂꯕꯅꯤ ꯏꯇꯥꯒ ꯂꯦꯝꯕꯤꯁꯅꯥꯒ ꯆꯥꯃꯤꯟꯅꯅꯕ꯫ ꯑꯗꯨ ꯏꯇꯥ, ꯉꯁꯤꯗꯒꯤ ꯑꯩꯁꯨ ꯃꯇꯝ ꯈꯔ ꯑꯃꯗꯤ ꯅꯪꯒ ꯄꯨꯟꯅ ꯂꯩꯃꯤꯟꯅꯔꯒꯅꯤ꯫ ꯑꯩꯈꯣꯏ ꯏꯃꯨꯡꯅꯁꯨ ꯌꯥꯔꯦ꯫ ꯂꯩꯁꯅꯥꯅ, "ꯅꯣꯏꯁꯨ ꯑꯩꯅ ꯃꯔꯝ ꯑꯣꯏ ꯂꯣꯏꯅꯃꯛ ꯋꯥꯃꯤꯟꯅꯔꯦꯀꯣ꯫" ꯁꯂꯥꯏ ꯉꯥꯟꯕꯤꯅ, "ꯑꯗꯨꯃꯥꯏꯅ ꯍꯥꯏꯅꯨ ꯏꯇꯥ, ꯂꯨꯅ ꯇꯤꯟꯅꯔꯕꯗꯤ ꯑꯃꯒ ꯑꯃꯒ ꯃꯇꯦꯡꯁꯤ ꯄꯥꯡꯅꯕ ꯇꯥꯕꯅꯤ꯫" ꯂꯩꯁꯅꯥꯅ, "ꯈꯪꯗ꯭ꯔꯦꯗ ꯏꯇꯥ, ꯑꯩꯁꯨ ꯀꯩ ꯍꯥꯏꯒꯗꯕꯅꯣ?" ꯂꯦꯝꯕꯤꯁꯅꯥꯅ, "ꯏꯆꯦ, ꯆꯥꯛꯁꯤ ꯏꯪꯈꯤꯅꯕꯅꯤ, ꯁꯥꯔꯤꯉꯩꯁꯤꯗ ꯆꯥꯊꯣꯛꯍꯧꯕꯅ ꯐꯅꯤꯌꯦ, ꯏꯆꯦ ꯑꯅꯤꯃꯛ꯫" ꯂꯩꯁꯅꯥꯅ, "ꯑꯉꯥꯡꯁꯤꯁꯨ ꯆꯥꯔꯝ ꯊꯛꯂꯝ ꯈꯪꯗ꯭ꯔꯕꯅꯤ꯫" ꯑꯁꯨꯝꯅ ꯃꯈꯣꯏ ꯑꯍꯨꯝ ꯑꯗꯨ ꯏꯃꯨꯡꯗ ꯆꯪꯂꯛꯏ, ꯆꯥꯛ ꯄꯨꯟꯅ ꯆꯥꯃꯤꯟꯅꯩ, ꯑꯗꯨꯒ ꯀꯣꯜ ꯂꯤꯛ ꯋꯥꯏꯔꯝ ꯑꯗꯨ ꯂꯣꯏꯁꯤꯟꯈ꯭ꯔꯤ꯫ ꯅꯨꯃꯤꯗꯥꯡꯋꯥꯏꯒꯤ ꯃꯇꯝꯗꯨꯗ ꯂꯩꯁꯅꯥ, ꯁꯂꯥꯏ ꯉꯥꯟꯕꯤ, ꯂꯦꯝꯕꯤꯁꯅꯥ, ꯃꯈꯣꯏ ꯑꯍꯨꯝ ꯑꯗꯨ ꯅꯤꯉꯣꯜ ꯀꯥꯗ ꯆꯪꯉꯛꯏ꯫ ꯊꯣꯡꯒꯤ ꯄꯣꯔꯣꯜ ꯑꯗꯨ ꯆꯦꯠꯅ ꯂꯣꯜꯂꯝꯂꯒ ꯁꯂꯥꯏ ꯉꯥꯟꯕꯤꯅ, "ꯏꯇꯥ ꯂꯩꯁꯅꯥ, ꯉꯁꯥꯏ ꯋꯥꯏ ꯏꯔꯥꯡ ꯅꯦꯝꯊꯈ꯭ꯔꯕ ꯃꯇꯨꯡ ꯏꯕꯨꯡ ꯌꯣꯏꯃꯌꯥꯏꯗꯣ ꯑꯩꯒꯤ ꯅꯥꯛꯇ ꯂꯥꯛꯑꯝꯃꯤ, ꯏꯇꯥꯒꯤ ꯃꯄꯥꯎ ꯍꯪꯕ꯫" ꯂꯩꯁꯅꯥꯅ, "ꯃꯥꯕꯨ ꯑꯩꯒꯤ ꯏꯄꯥꯎ ꯍꯪꯕ ꯂꯥꯛꯂꯤꯕ?" ꯁꯂꯥꯏ ꯉꯥꯟꯕꯤꯅ, "ꯍꯣꯏ ꯏꯇꯥ, ꯂꯥꯛꯂꯤꯕꯅꯤ꯫ ꯌꯥꯝꯅ ꯅꯨꯡꯉꯥꯏꯇ꯭ꯔꯕ ꯖꯥꯠꯅꯤꯗ ꯏꯕꯨꯡ ꯌꯣꯏꯃꯌꯥꯏꯗꯣ꯫ ꯉꯁꯥꯏ ꯃꯤꯌꯥꯝ ꯇꯤꯟꯕ ꯃꯔꯛꯇ ꯃꯍꯥꯛꯇꯤ ꯋꯥꯈꯜꯅ ꯐꯨꯝꯕꯪꯅꯗꯨꯅ ꯂꯩꯔꯤꯉꯩ ꯏꯇꯥꯒꯤ ꯋꯥꯈꯜꯒ ꯀꯥꯎꯔꯨꯔꯦ ꯍꯥꯏꯌꯦ꯫ ꯃꯤꯌꯥꯝ ꯃꯥꯡꯗꯨꯗ ꯏꯇꯥꯒꯤ ꯃꯥꯏꯀꯩꯗ ꯂꯦꯞꯄꯦ ꯍꯥꯏꯅ ꯆꯣꯡꯊꯣꯛꯍꯧꯗꯕꯒꯤ ꯅꯤꯡꯉꯝꯗꯕ ꯐꯥꯎꯔꯦ ꯍꯥꯏꯅ ꯍꯥꯏꯌꯦ꯫ ꯈꯨꯜ ꯂꯩꯀꯥꯏ ꯑꯁꯤꯅ ꯀꯔꯤ ꯋꯥꯌꯦꯜ ꯇꯥꯈꯤꯕ, ꯏꯇꯥꯅ ꯀꯔꯤ ꯐꯤꯔꯦꯞ ꯂꯧꯈꯤꯕꯗꯣ ꯃꯥꯗꯤ ꯐꯖꯅ ꯈꯪꯍꯧꯗ꯭ꯔꯕꯅꯤ꯫ ꯑꯗꯨꯕꯨ ꯏꯇꯥ, ꯑꯩꯅ ꯏꯇꯥꯅ ꯉꯁꯥꯏ ꯂꯦꯞꯈꯤꯕ ꯐꯤꯔꯦꯞꯇꯨꯗꯒꯤ ꯈꯣꯡꯐꯝ ꯍꯟꯗꯣꯛꯈ꯭ꯔꯤ꯫ ꯑꯗꯨ ꯍꯥꯏꯕꯗ ꯃꯍꯥꯛꯇꯤ ꯈꯔꯗꯤ ꯁꯥꯐꯔꯕꯅꯤ꯫ ꯑꯁ, ꯍꯣꯔꯦꯟ ꯅꯨꯃꯤꯗꯥꯡ ꯏꯇꯥꯕꯨ ꯉꯥꯛꯄꯤ ꯁꯦꯟꯕꯤꯕ ꯂꯥꯛꯀꯅꯤꯁꯨ ꯍꯥꯏꯔꯝꯃꯤ꯫" ꯁꯂꯥꯏꯉꯥꯟꯕꯤꯒꯤ ꯋꯥꯗꯨ ꯇꯥꯕꯗ ꯂꯩꯁꯅꯥ ꯑꯗꯨ ꯃꯤꯠꯂꯨ ꯑꯅꯤ ꯑꯗꯨ ꯄꯤꯒꯤ ꯏꯆꯦꯜ ꯅꯥꯏꯔꯛꯏ꯫ ꯂꯩꯁꯅꯥꯅ, "ꯏꯇꯥ, ꯏꯕꯨꯡ ꯌꯣꯏꯃꯌꯥꯏꯅ ꯑꯩꯒꯤꯗꯃꯛ ꯋꯥꯕꯤꯕ, ꯈꯟꯕꯤꯕꯁꯤ, ꯃꯁꯤꯕꯨ ꯑꯁꯦꯡꯕ ꯅꯨꯡꯁꯤꯕꯒꯤ ꯃꯌꯥꯏ ꯅꯠꯇ꯭ꯔꯥ? ꯏꯇꯥ, ꯑꯩ ꯃꯥꯒ ꯊꯨꯡꯅꯗ꯭ꯔꯕꯁꯨ ꯃꯥꯅ ꯑꯩꯒꯤꯗꯃꯛ ꯇꯧꯔꯤꯕꯁꯤꯡ ꯑꯁꯤꯒꯤ ꯍꯥꯏꯔꯨꯔꯕꯗꯤ ꯊꯃꯣꯏ ꯑꯁꯤ ꯈꯝ ꯊꯦꯡꯅ ꯄꯦꯜꯂꯤ ꯏꯇꯥ꯫ ꯃꯐꯝ ꯀꯩꯗꯁꯨ ꯊꯤꯕꯗ ꯐꯪꯂꯔꯣꯏ ꯃꯥꯒꯨꯝꯕ ꯄꯥꯝꯃꯨꯕꯗꯤ꯫" ꯁꯂꯥꯏꯉꯥꯟꯕꯤꯅ, "ꯅꯪꯇ ꯃꯗꯨ ꯈꯪꯅ ꯆꯠꯂꯨꯀꯣ ꯏꯇꯥ ꯏꯕꯦꯝꯃ꯫ ꯏꯕꯨꯡ ꯌꯣꯏꯃꯌꯥꯏꯗꯤꯅꯦ ꯏꯇꯥꯒꯤ ꯄꯨꯟꯁꯤ ꯋꯥꯔꯤ ꯈꯪꯂꯒ ꯂꯣꯏꯅꯔꯛꯈꯤꯕꯅꯤ꯫ ꯃꯥꯅ ꯅꯪꯕꯨ ꯀꯌꯥꯒꯤ ꯃꯇꯤꯛ ꯅꯨꯡꯁꯤꯖꯕ ꯅꯪ ꯀꯥꯎꯐꯝ ꯊꯣꯛꯇꯦꯀꯣ ꯏꯇꯥ꯫" ꯂꯩꯁꯅꯥꯅ, "ꯅꯝꯍꯟꯅꯤꯡꯗꯦ ꯂꯩꯔꯥꯡꯒꯤ ꯂꯩꯅꯝ ꯑꯃꯠꯇ꯫ ꯃꯥꯒꯤ ꯄꯨꯛꯆꯦꯜꯗꯣ ꯑꯣꯟꯈꯤꯗ꯭ꯔꯥ ꯈꯜꯂꯨꯕꯗ ꯁꯥꯠꯍꯟꯅꯤꯡꯗꯤꯌꯦ ꯂꯩꯔꯥꯡ ꯊꯝꯕꯥꯜꯁꯨ꯫ ꯃꯥꯒꯤ ꯊꯃꯣꯏꯗꯣ ꯍꯣꯡꯈꯤꯗ꯭ꯔꯥ ꯈꯜꯂꯨꯕꯗ ꯃꯥꯅ ꯑꯩꯕꯨ ꯀꯥꯎꯈꯤꯅꯤ, ꯃꯥꯒꯤ ꯄꯨꯛꯆꯦꯜ ꯍꯣꯡꯈꯤꯅꯤ ꯈꯜꯂꯨꯕꯗ꯫" ꯁꯂꯥꯏꯉꯥꯟꯕꯤꯅ, "ꯅꯨꯡꯗꯤ ꯅꯨꯡꯁꯤꯔꯤꯕ ꯖꯥꯠꯅꯤꯗ꯫ ꯑꯗꯨ ꯏꯇꯥ, ꯉꯁꯥꯏꯒꯤ ꯍꯟꯆꯛ ꯍꯟꯆꯛ ꯁꯥꯕ ꯇꯥ ꯆꯤꯡꯂꯦꯝꯕꯒꯤ ꯊꯧꯏꯟꯁꯤꯟꯗ ꯅꯊꯃꯣꯏꯗꯣ ꯄꯪꯊꯕꯒ ꯌꯥꯔꯣꯏꯀꯣ꯫ ꯃꯥꯒꯤ ꯂꯧꯅꯝ ꯂꯥꯡꯗꯒ ꯊꯨꯈꯤꯕꯒ ꯌꯥꯔꯣꯏ꯫ ꯃꯥꯗꯤ ꯅꯪꯕꯨ ꯃꯃꯜ ꯂꯩꯇꯅ ꯈꯟꯈꯤꯕꯅꯤ꯫ ꯍꯧꯖꯤꯛꯇꯅꯤ ꯃꯥꯏ ꯑꯣꯟꯁꯤꯜꯂꯛꯏꯕꯁꯤ꯫ ꯅꯪ ꯂꯥꯟꯗꯤ ꯈꯪꯕꯗꯒꯤ ꯑꯆꯨꯝ ꯑꯔꯥꯟꯒꯤ ꯈꯦꯠꯅꯕ ꯈꯪꯗꯕ ꯃꯤꯗꯨꯒ ꯅꯪ ꯑꯃꯨꯛ ꯍꯟꯅ ꯑꯣꯟꯁꯤꯟꯅꯕ ꯌꯥꯔꯣꯏ꯫" ꯂꯩꯁꯅꯥꯅ, "ꯂꯥꯞꯂꯤꯉꯩꯗ ꯐꯖꯕ, ꯅꯛꯁꯤꯜꯂꯒ ꯊꯤꯕ, ꯑꯅꯛꯄ ꯑꯔꯥꯞꯄ ꯍꯥꯏꯕ ꯍꯩꯇꯕ, ꯈꯩꯅ ꯌꯥꯡꯀꯣꯛ ꯁꯦꯒꯥꯏꯕ ꯃꯉꯣꯟꯗꯕꯨ ꯑꯩꯅ ꯑꯃꯨꯛ ꯄꯪꯊꯔꯔꯣꯏꯗ ꯏꯇꯥ꯫" ꯁꯂꯥꯏꯉꯥꯟꯕꯤꯅ, "ꯈꯪꯗꯦ ꯏꯇꯥ, ꯍꯧꯖꯤꯛꯁꯨ ꯑꯩꯗꯤ ꯅꯪꯒꯤꯗꯃꯛ ꯋꯥꯕꯤꯗꯕ ꯉꯝꯗꯦ꯫ ꯀꯥꯔ ꯅꯥꯟꯊ ꯂꯐꯨꯒꯨꯝ ꯈꯜꯂꯔꯣꯏ ꯍꯥꯏꯒ ꯍꯦꯛꯇ ꯈꯜꯂꯛꯄꯅꯤ꯫ ꯋꯥꯈꯜ ꯍꯥꯏꯕꯁꯤ ꯄꯥꯛ ꯍꯦꯛ ꯌꯥꯗꯕꯅꯤꯀꯣ꯫" ꯂꯩꯁꯅꯥꯅ, "ꯑꯩꯒꯤ ꯋꯥꯈꯜ ꯏꯄꯥꯛꯇ ꯀꯨꯏꯔꯦ ꯃꯥꯒꯤ ꯋꯥꯈꯜꯒꯤ ꯍꯤꯗꯣ ꯂꯥꯛꯁꯤꯟꯈꯤꯕ꯫ ꯑꯃꯨꯛ ꯍꯟꯅ ꯍꯤ ꯑꯗꯨ ꯐꯥꯎꯒꯠꯇꯨꯅ ꯊꯃꯣꯏꯒꯤ ꯏꯄꯥꯛ ꯏꯌꯥꯏꯁꯤꯗ ꯍꯣꯜꯍꯜꯂꯔꯣꯏꯌꯦ ꯏꯇꯥ, ꯊꯥꯖꯧ꯫" ꯁꯂꯥꯏ ꯉꯥꯟꯕꯤꯅ, "ꯏꯇꯥ, ꯉꯥꯡꯊꯣꯛꯈꯤꯕ ꯋꯥ ꯉꯥꯛꯅꯁꯤꯀꯣ꯫ ꯅꯨꯄꯥ ꯍꯥꯏꯕꯁꯤꯗꯤ ꯅꯨꯄꯥꯅꯤ, ꯇꯧꯒꯦꯗ ꯉꯝꯕꯅꯤ꯫ ꯅꯪꯅꯗꯤ ꯑꯗꯨꯝ ꯍꯥꯏꯖꯔꯤꯕ, ꯇꯥ ꯆꯤꯡꯂꯦꯝꯕꯅ ꯅꯪꯒꯤ ꯅꯀꯥꯗ ꯁꯣꯏꯗꯅ ꯌꯦꯜꯂꯛꯀꯅꯤꯌꯦ꯫" ꯂꯩꯁꯅꯥꯅ, "ꯈꯪꯗ꯭ꯔꯦ ꯏꯇꯥ, ꯂꯥꯏꯕꯛ ꯊꯤꯕꯤ ꯅꯤꯉꯣꯜ ꯑꯩꯒꯤꯗꯤ꯫ ꯅꯣꯡꯗꯝ ꯃꯃꯥꯒꯤ ꯅꯣꯡꯗꯝ ꯈꯣꯜꯗꯨ ꯌꯦꯡꯕ ꯇꯥꯔꯦ ꯏꯇꯥ꯫" ꯁꯂꯥꯏ ꯉꯥꯟꯕꯤꯅ, "ꯅꯣꯡꯗꯝ ꯃꯃꯥꯒꯤ ꯃꯐꯝꯗ ꯉꯥꯛꯇ ꯏꯟꯊꯣꯛꯂꯒ ꯌꯥꯒꯗꯕꯁꯨ ꯅꯠꯇꯦ꯫ ꯑꯗꯨꯝꯅ ꯑꯩꯒꯤ ꯏꯇꯥ ꯂꯩꯁꯅꯥꯅ ꯍꯥꯏꯕꯁꯤ ꯄꯛꯆꯗꯦ꯫ ꯋꯥꯈꯜ ꯂꯦꯞꯇꯕꯤ ꯃꯥꯟꯈꯤꯅꯤꯌꯦ꯫ ꯑꯇꯥꯕ ꯃꯤꯅ ꯇꯥꯈ꯭ꯔꯒ꯫ ꯃꯗꯨꯒꯤ ꯃꯍꯨꯠ ꯏꯇꯥ, ꯅꯣꯡꯗꯝꯕꯅ ꯑꯩꯒꯤ ꯂꯥꯏꯕꯛꯇ ꯑꯌꯦꯠ ꯑꯄꯟ ꯄꯤꯔꯛꯂꯕꯁꯨ ꯃꯗꯨꯒꯤ ꯃꯥꯌꯣꯛꯇ ꯑꯩꯅ ꯂꯦꯞꯄ ꯉꯝꯕ ꯍꯥꯏꯅ ꯍꯥꯏꯌꯨ ꯏꯇꯥ꯫" ꯑꯁꯤ ꯍꯥꯏꯔꯒ ꯁꯂꯥꯏ ꯉꯥꯟꯕꯤ ꯑꯗꯨ ꯃꯣꯃꯣꯟ ꯅꯣꯛꯏ꯫ ꯂꯩꯁꯅꯥ ꯑꯗꯨ ꯋꯥ ꯃꯈꯥ ꯇꯥꯕ ꯉꯝꯗꯦ꯫ ꯃꯁꯥꯅ ꯍꯥꯏꯖꯕ ꯋꯥꯍꯩ ꯑꯗꯨ ꯃꯁꯥꯅ ꯄꯦꯟꯐꯥꯠꯆꯕ ꯉꯝꯗꯦ꯫ ꯑꯍꯨꯝ ꯑꯗꯨ ꯑꯗꯨꯝꯅ ꯋꯥꯔꯤ ꯁꯥꯟꯅꯔꯤꯉꯩ ꯃꯄꯥꯜꯗ ꯅꯍꯥ ꯈꯔ ꯂꯥꯛꯄꯒꯤ ꯃꯈꯣꯜ ꯇꯥꯔꯛꯏ꯫ ꯅꯍꯥꯁꯤꯡ ꯑꯗꯨ ꯌꯣꯏꯃꯌꯥꯏ ꯑꯃꯗꯤ ꯆꯤꯡꯂꯦꯝꯕꯅ ꯂꯝꯖꯤꯡꯗꯨꯅ ꯄꯨꯔꯛꯂꯤꯕꯅꯤ꯫ ꯍꯥꯟꯅꯗꯒꯤ ꯍꯧꯅ ꯃꯩꯅꯝꯒ ꯃꯩꯅꯝꯒ ꯍꯦꯟꯅ ꯑꯀꯟꯕ ꯃꯑꯣꯡꯗ ꯆꯦꯛꯁꯤꯟ ꯊꯧꯔꯥꯡ ꯂꯧꯈꯠꯇꯨꯅ ꯑꯀꯟꯕ ꯃꯑꯣꯡꯗ ꯉꯥꯛ ꯁꯦꯜꯂꯤ꯫ ꯈꯨꯜ ꯂꯩꯀꯥꯏꯒꯤ ꯃꯆꯤꯜ ꯇꯣꯡꯕ ꯈꯔ ꯑꯃꯅ ꯅꯨꯃꯤꯗꯥꯡ ꯋꯥꯏꯔꯝꯁꯤꯗ ꯅꯧꯅ ꯋꯥꯔꯦꯞ ꯑꯃ ꯂꯧꯈꯤꯕꯅꯤ꯫ ꯂꯩꯁꯅꯥ ꯂꯥꯟꯗꯦ ꯍꯥꯏꯕꯁꯤ ꯃꯥꯅꯗꯤ ꯀꯔꯤ ꯈꯪꯂꯨꯒꯅꯤ? ꯃꯅꯝꯃ ꯊꯣꯛꯄ ꯔꯁ ꯑꯃꯅꯤ꯫ ꯃꯈꯣꯏꯒꯤ ꯃꯇꯩ ꯃꯅꯥꯎ ꯑꯗꯨꯅ ꯇꯧꯕ ꯊꯕꯛ ꯉꯥꯛꯇꯅꯤ꯫ ꯑꯁꯨꯝꯅ ꯋꯥꯔꯦꯞ ꯂꯧꯈ꯭ꯔꯤ꯫ ꯑꯃꯔꯣꯝꯗ ꯂꯩꯔꯦꯟꯅ ꯍꯤꯡꯂꯤꯉꯩ ꯃꯇꯝꯗ ꯐꯠꯇꯕ ꯊꯕꯛ ꯀꯌꯥ ꯑꯃꯁꯨ ꯇꯧꯔꯝꯂꯕꯁꯨ, ꯂꯩꯍꯥꯎ ꯃꯍꯥꯛ ꯊꯛꯇꯗꯤ ꯂꯣꯏꯅꯃꯛ ꯁꯦꯡꯗꯣꯛꯂꯝꯂꯤ꯫ ꯂꯩꯍꯥꯎꯅ ꯍꯤꯡꯂꯤꯉꯩ ꯑꯐꯕ ꯊꯕꯛ ꯀꯌꯥ ꯑꯃꯁꯨ ꯇꯧꯔꯝꯃꯤ꯫ ꯅꯍꯧꯅꯅ ꯑꯃꯨꯛ ꯍꯪꯒꯠꯇꯨꯅ ꯌꯦꯡꯂꯨꯕꯗ, ꯉꯁꯤ ꯑꯋꯥꯕ ꯇꯥꯔꯕ ꯂꯩꯁꯅꯥꯒꯤꯗꯃꯛ ꯃꯤꯌꯥꯝ ꯆꯪꯗꯨꯅ ꯃꯇꯦꯡ ꯄꯥꯡꯐꯝ ꯊꯣꯛꯏ꯫ ꯑꯁꯤ ꯍꯥꯏꯗꯨꯅ ꯅꯍꯧꯅꯅ ꯋꯥꯔꯦꯞ ꯂꯧꯈ꯭ꯔꯤ꯫ ꯂꯩꯁꯅꯥꯕꯨ ꯁꯧꯒꯠꯄ ꯃꯤꯒꯤ ꯃꯁꯤꯡꯅ ꯍꯟꯗꯛꯃꯨꯛꯇꯤ ꯍꯦꯟꯈ꯭ꯔꯤ꯫ ꯊꯣꯛꯂꯤꯕ ꯃꯤꯁꯤ ꯃꯤꯅꯥꯁꯤꯡ ꯑꯁꯤꯒ ꯂꯩꯁꯅꯥꯒ ꯀꯔꯤ ꯑꯃꯠꯇ ꯃꯔꯤ ꯂꯩꯅꯗꯦ꯫ ꯂꯩꯁꯅꯥꯕꯨ ꯂꯥꯟꯅ ꯄꯥꯎꯊꯣꯛꯄ ꯑꯃꯗꯤ ꯎꯕ ꯆꯨꯝꯗꯦ꯫ ꯑꯁꯤ ꯍꯥꯏꯗꯨꯅ ꯍꯥꯏꯅꯈꯤꯕꯅ ꯃꯥꯒꯤꯗꯃꯛ ꯄꯥꯝꯕꯣꯝ ꯇꯤꯡꯕ ꯍꯥꯏꯅ ꯂꯦꯞꯅꯈꯤꯕꯅ ꯅꯍꯥ ꯃꯈꯩꯁꯨ ꯃꯥꯕꯨ ꯉꯥꯛꯄꯤ ꯁꯦꯟꯕꯤꯕ ꯂꯥꯛꯏ꯫ ꯍꯟꯗꯛꯃꯨꯛꯇꯤ ꯅꯍꯥꯁꯤꯡ ꯑꯗꯨ ꯃꯈꯨꯠꯇ ꯃꯩꯅꯝ ꯄꯥꯏꯕꯗ ꯅꯠꯇꯦ, ꯏꯪꯈꯣꯜ ꯑꯗꯨꯗ ꯁꯤꯡ ꯑꯀꯪꯕ, ꯎ ꯑꯀꯪꯕ ꯊꯤꯗꯨꯅ ꯃꯩ ꯍꯧꯔꯤ꯫ ꯑꯗꯨꯒ ꯃꯩ ꯇꯤꯛꯄꯣꯏ ꯀꯩꯕꯣꯏ ꯇꯧꯔꯤ꯫ ꯌꯥꯝꯅ ꯃꯤꯀꯨꯞ ꯅꯥꯎꯝ ꯁꯤꯡꯅ ꯅꯍꯥ ꯃꯌꯥꯝ ꯑꯗꯨ ꯂꯩꯁꯅꯥꯍꯣꯏꯒꯤ ꯏꯪꯈꯣꯜ ꯑꯗꯨꯗ ꯁꯪꯗꯨꯅ ꯂꯩꯈ꯭ꯔꯦ꯫ ꯅꯍꯥ ꯑꯇꯩ ꯑꯃꯅ ꯈꯨꯜꯂꯛ ꯂꯩꯔꯛ ꯁꯤꯟꯕ ꯊꯨꯡꯅ ꯃꯈꯨꯠꯇ ꯃꯩꯔꯥ ꯄꯥꯏꯗꯨꯅ ꯀꯣꯏꯆꯠ ꯆꯠꯂꯤ꯫ ꯑꯀꯟꯕ ꯃꯑꯣꯡꯗ ꯆꯦꯛꯁꯤꯟ ꯊꯧꯔꯥꯡ ꯀꯌꯥ ꯑꯃꯁꯨ ꯇꯧꯔꯤꯕꯅꯤ꯫ ꯑꯁꯣꯝꯗꯅ ꯑꯃꯨꯛ ꯅꯨꯡꯁꯤꯔꯩꯒꯤ ꯃꯃꯥ ꯃꯆꯥ ꯑꯗꯨ ꯋꯥ ꯇꯥꯟꯅꯩ꯫ ꯅꯨꯡꯁꯤꯔꯩꯅ, "ꯏꯃꯥ, ꯑꯩ ꯆꯣꯞꯀꯦꯔꯥ ꯆꯣꯞꯄꯣꯏꯔꯥ, ꯇꯥ ꯆꯤꯡꯂꯦꯝꯕꯗ ꯂꯩꯇꯕ ꯌꯥꯗꯕꯅꯤ꯫ ꯆꯦꯟꯒꯦꯔꯥ ꯆꯣꯡꯒꯦꯔꯥ, ꯑꯩꯅ ꯆꯦꯟꯅꯤꯡꯗꯨꯅ ꯆꯦꯟꯕ ꯅꯠꯇꯦ꯫ ꯃꯍꯥꯛꯀꯤ ꯃꯐꯝꯗ ꯏꯀꯥꯏ ꯈꯪꯗꯕꯤ ꯇꯥꯒꯦ ꯇꯥꯖꯔꯁꯅꯨ꯫ ꯑꯩ ꯃꯉꯣꯟꯗ ꯅꯝꯂꯩ ꯂꯩꯔꯒꯅꯤ꯫" ꯑꯍꯟ ꯆꯥꯎꯕꯤꯅ, "ꯌꯥꯝꯅꯕꯨ ꯉꯝꯃꯤꯅꯦꯍꯦ ꯃꯁꯤ ꯑꯉꯥꯡꯁꯤ꯫ ꯇꯥꯕꯗ ꯊꯨꯛ ꯊꯨꯛ ꯂꯥꯎꯕ ꯋꯥꯍꯩ ꯋꯥꯇꯥ ꯉꯥꯛꯇ ꯑꯣꯏꯅ ꯍꯦꯛ ꯁꯤꯖꯤꯟꯅꯔꯗꯅ, ꯃꯤꯅ ꯊꯤꯅ ꯉꯁꯥꯏ ꯉꯥꯡꯂꯛꯂꯤꯕꯗꯣ ꯅꯪꯕꯨ ꯅꯃꯥꯏꯗꯣ ꯏꯀꯥꯏ ꯈꯪꯗ꯭ꯔꯕꯣ? ꯅꯅꯥꯗꯣ ꯇꯥꯍꯧꯗ꯭ꯔꯕꯣ?" ꯅꯨꯡꯁꯤꯔꯩꯅ, "ꯊꯤꯅ ꯉꯥꯡꯂꯛꯄꯗꯨꯒꯤꯅꯤ ꯑꯩꯅ ꯃꯉꯣꯟꯗ ꯂꯩꯒꯗꯕꯁꯤ꯫ ꯑꯩꯗꯤ ꯑꯗꯨ ꯑꯗꯥꯒ ꯈꯪꯗꯦ, ꯃꯉꯣꯟꯗ ꯂꯩꯅꯤ꯫ ꯇꯥ ꯆꯤꯡꯂꯦꯝꯕꯗ ꯂꯩꯇ꯭ꯔꯕꯗꯤ ꯑꯩ ꯍꯥꯟꯅꯁꯨ ꯍꯥꯏꯈ꯭ꯔꯦ, ꯍꯨ ꯆꯥꯕ꯭ꯔꯥ ꯊꯧꯔꯤ ꯌꯥꯟꯕ꯭ꯔꯥ ꯑꯃ ꯇꯧꯅꯤ ꯍꯥꯏꯕꯗꯨ꯫" ꯑꯍꯟ ꯆꯥꯎꯕꯤꯅ, "ꯍꯥꯏ ꯍꯩꯗꯦ ꯍꯩ, ꯅꯪꯕꯨ ꯑꯗꯨꯃꯥꯏꯅ ꯍꯥꯏꯒꯅꯨ꯫" ꯅꯨꯡꯁꯤꯔꯩꯅ ꯍꯥꯏꯔꯛꯏ, "ꯏꯃꯥ, ꯑꯩ ꯇꯨꯃꯤꯟꯅ ꯂꯩꯕ ꯉꯝꯂꯛꯇ꯭ꯔꯦ꯫ ꯂꯩꯁꯅꯥꯅ ꯑꯩꯉꯣꯟꯗ ꯌꯦꯠꯄꯁꯤ ꯍꯦꯟꯃꯟꯈ꯭ꯔꯦ꯫ ꯃꯥ ꯑꯣꯏꯅ ꯍꯥꯟꯅ ꯍꯥꯠꯂꯒ ꯐꯒꯗꯕꯅꯤ꯫ ꯄꯨꯟꯅ ꯍꯥꯠꯄꯁꯨ ꯍꯥꯠꯄꯅꯤ꯫ ꯏꯃꯥ ꯏꯆꯥ ꯆꯪꯗꯨꯅ ꯃꯤꯔꯛ ꯅꯥꯔꯛ ꯇꯥꯟꯖꯥ ꯌꯦꯡꯂꯒ ꯃꯥꯕꯨ ꯍꯥꯠꯂꯁꯤ ꯏꯃꯥ꯫ ꯑꯩꯈꯣꯏꯅ ꯍꯥꯠꯂꯦ ꯍꯥꯏꯕꯁꯤꯃꯗꯤ ꯃꯤꯌꯥꯝꯗ ꯈꯪꯍꯜꯂꯔꯣꯏꯁꯤ꯫ ꯃꯍꯥꯛꯅ ꯁꯤꯕ ꯊꯣꯛꯂꯕ ꯚꯨꯠ ꯑꯗꯨꯅ ꯍꯥꯠꯂꯤꯕꯅꯤ ꯍꯦꯛꯇ ꯈꯟꯖꯔꯁꯅꯤ꯫" ꯑꯍꯟ ꯆꯥꯎꯕꯤꯅ, "ꯏꯆꯥꯒꯤ ꯋꯥꯐꯝ ꯑꯁꯤꯗꯤ ꯐꯖꯔꯤ꯫ ꯏꯆꯥꯅ ꯍꯥꯏꯕꯁꯤ ꯄꯥꯡꯊꯣꯛꯄꯗ ꯀꯥꯏꯒꯗ꯭ꯔꯥ ꯈꯜꯂꯤ꯫ ꯊꯕꯛꯇꯨ ꯑꯣꯟꯊꯣꯛꯅꯁꯨ ꯂꯩꯁꯅꯥꯕꯨ ꯀꯨꯞꯅ ꯁꯦꯟꯅꯗꯕ ꯌꯥꯔꯣꯏ, ꯃꯍꯥꯛꯀꯤ ꯑꯁꯦꯡꯕ ꯇꯥꯟꯖꯥ ꯉꯥꯏꯒꯦ ꯍꯥꯏꯔꯕꯗꯤ꯫ ꯑꯗꯨꯕꯨ ꯇꯧꯕꯇꯕꯨ ꯅꯣꯡ ꯅꯤꯅꯤ ꯑꯁꯤꯗ ꯍꯦꯛꯇ ꯄꯥꯡꯊꯣꯛꯄꯗꯤ ꯌꯥꯈꯤꯔꯣꯏ꯫ ꯇꯍꯥ ꯇꯍꯥ ꯇꯧꯕ ꯌꯥꯔꯣꯏꯅꯦ꯫" ꯑꯁꯨꯝꯅ ꯃꯃꯥ ꯃꯆꯥ ꯑꯅꯤ ꯑꯗꯨ ꯂꯧꯁꯤꯟꯅꯩ꯫ ꯑꯃꯔꯣꯝꯗ ꯅꯨꯃꯤꯠ ꯑꯁꯤꯒꯤ ꯅꯨꯃꯤꯗꯥꯡ ꯑꯁꯤꯃꯗꯤ ꯈꯨꯜ ꯑꯗꯨ ꯏꯪꯅ ꯆꯤꯛꯅ ꯂꯩꯔꯤ꯫ ꯚꯨꯠꯁꯤꯡ ꯑꯗꯨ ꯃꯊꯤ ꯐꯣꯡꯂꯛꯂꯝꯗꯦ꯫ ꯃꯩꯒ ꯃꯩꯒ ꯃꯩꯖꯥꯎ ꯍꯧꯔꯕꯗ ꯑꯉꯛꯄ ꯍꯥꯏꯕꯗꯨ ꯑꯣꯏꯈ꯭ꯔꯤ꯫ ꯚꯨꯠꯁꯤꯡꯒꯤ ꯃꯥꯌꯣꯛꯇ ꯃꯤꯑꯣꯏꯕꯁꯨ ꯂꯦꯞꯈ꯭ꯔꯤ, ꯉꯝꯍꯟꯕ ꯌꯥꯗꯦ ꯍꯥꯏꯕꯒꯤ ꯃꯇꯥꯒꯨꯝ꯫ ꯍꯥꯏꯕꯒ ꯇꯧꯕꯒ ꯃꯃꯥ ꯃꯆꯥ ꯑꯗꯨꯁꯨ ꯅꯨꯃꯤꯗꯥꯡꯁꯤꯗ ꯂꯩꯁꯅꯥꯍꯣꯏꯒꯤ ꯌꯨꯝ ꯑꯗꯨ ꯀꯔꯝꯕ ꯐꯤꯕꯝꯗ ꯂꯩꯔꯤ ꯍꯥꯏꯗꯨꯅ ꯃꯃꯥ ꯃꯆꯥ ꯑꯗꯨ ꯌꯦꯡꯊꯣꯛꯄ ꯂꯥꯛꯏ꯫ ꯅꯍꯥꯁꯤꯡ ꯑꯗꯨ ꯃꯩꯖꯥꯎ ꯍꯧꯗꯨꯅ ꯌꯨꯝ ꯑꯗꯨꯒꯤ ꯑꯀꯣꯏꯕꯗꯨꯗ ꯁꯦꯟꯅꯗꯨꯅ ꯂꯩꯔꯝꯕ ꯑꯗꯨ, ꯑꯗꯨ ꯎꯕꯗ ꯄꯨꯡꯉꯛ ꯉꯛꯈ꯭ꯔꯤ꯫ ꯆꯤꯡꯂꯦꯝꯕ ꯌꯣꯏꯃꯤꯌꯥꯏ ꯑꯅꯤ ꯑꯁꯤꯅ ꯀꯥꯡꯂꯨꯞ ꯑꯅꯤ ꯊꯣꯛꯅ ꯀꯨꯞꯁꯦꯟ ꯍꯦꯛ ꯁꯦꯟꯅꯔꯝꯕ ꯑꯗꯨ ꯎꯕꯗ ꯃꯃꯥ ꯃꯆꯥ ꯑꯗꯨ ꯅꯤꯡꯗꯣꯜ ꯐꯣꯡꯈ꯭ꯔꯤ꯫ ꯀꯥꯟꯅꯔꯔꯣꯏ ꯈꯟ, ꯃꯤꯅ ꯎꯈꯤꯅꯤ ꯃꯇꯥꯒꯨꯝ ꯇꯨꯃꯤꯟꯅ ꯌꯦꯅꯈꯥ ꯑꯗꯣꯝꯗꯒꯤ ꯐꯥꯎꯔꯒ ꯃꯌꯨꯝ ꯌꯧꯅꯕ ꯂꯥꯛꯏ꯫ ꯅꯨꯃꯤꯠ ꯑꯁꯤꯃꯒꯤ ꯑꯍꯤꯡ ꯅꯣꯡꯌꯥꯏ ꯆꯕꯨꯛ ꯆꯞ ꯆꯥꯅꯅꯤ ꯂꯩꯁꯅꯥꯒꯤ ꯃꯪꯂꯥꯟꯗ ꯂꯩꯈꯤꯗ꯭ꯔꯕ ꯃꯕꯣꯛ ꯂꯩꯍꯥꯎ ꯑꯗꯨ ꯂꯥꯛꯑꯝꯃꯤ꯫ ꯃꯥꯅ ꯃꯪꯂꯤꯕ ꯃꯪ ꯑꯁꯤ ꯍꯧꯖꯤꯛ ꯂꯩꯔꯤꯕ ꯌꯨꯝ ꯑꯁꯤꯗ ꯑꯣꯏꯅ ꯇꯧꯏ꯫ ꯃꯥꯡꯒꯣꯜ ꯀꯥꯆꯤꯜ ꯑꯃꯗ ꯃꯁꯨ ꯃꯕꯦꯟ ꯑꯅꯤ ꯑꯗꯨ ꯋꯥꯔꯤ ꯁꯥꯟꯅꯕꯒꯨꯝ ꯇꯧꯏ꯫ ꯃꯥꯒꯤ ꯃꯪꯂꯥꯟꯗꯨꯗ ꯂꯩꯍꯥꯎꯅ ꯍꯥꯏꯔꯛꯏ, "ꯏꯁꯨꯕꯨ ꯌꯥꯝꯅ ꯋꯥꯔꯕ꯭ꯔꯅꯤ ꯍꯟꯗꯛ ꯃꯔꯛꯁꯤꯕꯨ?" ꯂꯩꯁꯅꯥꯅ, "ꯋꯥꯔꯦ ꯍꯥꯏꯕꯗꯤ ꯍꯥꯏꯍꯩꯗꯦ ꯍꯥꯏ, ꯑꯗꯨꯕꯨ ꯋꯥꯔꯦ ꯏꯕꯦꯟ, ꯅꯁꯨꯗꯤ ꯌꯥꯝꯅ ꯋꯥꯔꯦ꯫ ꯈꯣꯡꯊꯥꯡ ꯈꯨꯗꯤꯡ ꯇꯤꯡꯈꯪ ꯉꯥꯛꯇ ꯌꯨꯔꯤ꯫" ꯃꯁꯨ ꯂꯩꯁꯅꯥꯒꯤ ꯋꯥꯗꯨꯗ ꯂꯩꯍꯥꯎ ꯑꯗꯨ ꯈꯣꯏꯔꯨꯝ ꯃꯣꯃꯣꯟ ꯃꯤꯅꯣꯛ ꯑꯃꯒ ꯑꯁꯨꯝꯅ ꯍꯥꯏꯔꯛꯏ, "ꯂꯩꯁꯅꯥ, ꯇꯤꯡꯈꯪ ꯇꯨꯝꯕꯧ ꯍꯥꯏꯕꯁꯤꯗꯤ ꯃꯤꯑꯣꯏꯕꯒꯤ ꯂꯝꯕꯤꯗ ꯈꯨꯔꯧ ꯊꯥꯡꯒꯗꯕꯒꯤ ꯉꯥꯏꯗꯨꯅ ꯂꯩꯕꯅꯤ꯫ ꯑꯗꯨꯕꯨꯅꯤ, ꯑꯗꯨꯒꯨꯝꯂꯕ ꯇꯤꯡꯈꯪ ꯇꯨꯝꯕꯧ ꯑꯗꯨ ꯅꯁꯥꯗ ꯌꯨꯗꯅꯕ, ꯆꯪꯗꯅꯕ ꯍꯣꯠꯅꯕꯗꯤ ꯑꯩ ꯏꯁꯥꯗ ꯂꯩꯔꯦ꯫" ꯂꯩꯁꯅꯥꯅ, "ꯑꯕꯣꯛ, ꯑꯩꯅ ꯋꯥꯔꯤꯕꯁꯤꯒꯤ ꯃꯔꯝꯁꯤ ꯍꯥꯏꯗꯣꯛꯄꯗ ꯂꯨꯔꯤ, ꯈꯝ ꯊꯦꯡꯂꯤ, ꯂꯣꯏꯕ ꯅꯥꯏꯗꯦ ꯋꯥꯕꯒꯤ ꯃꯔꯝꯁꯨ꯫" ꯂꯩꯍꯥꯎꯅ, "ꯏꯁꯨꯅ ꯋꯥꯔꯤꯕ ꯃꯔꯝꯗꯣ ꯑꯕꯣꯛꯇ ꯍꯥꯏꯔꯛꯂꯣꯗꯅ꯫" ꯂꯩꯁꯅꯥꯅ, "ꯍꯣꯏ ꯑꯕꯣꯛ, ꯅꯁꯨ ꯍꯥꯏꯖꯔꯒꯦ꯫ ꯂꯥꯏ ꯑꯐꯕ ꯂꯩꯔꯕꯗꯤ ꯂꯥꯏ ꯐꯠꯇꯕꯁꯨ ꯂꯩ꯫ ꯂꯥꯏ ꯐꯠꯇꯕ ꯇꯤꯟꯃꯨ ꯂꯥꯏꯃꯨꯁꯤꯡ ꯑꯁꯤ ꯃꯇꯧ ꯀꯔꯝꯅ ꯉꯥꯛꯊꯣꯛꯀꯗꯕꯅꯣ? ꯃꯈꯣꯏꯅ ꯃꯔꯝ ꯑꯣꯏ ꯅꯁꯨꯗꯤ ꯋꯥꯕꯅ ꯐꯦ ꯂꯥꯎꯔꯤ꯫" ꯂꯩꯍꯥꯎꯅ, "ꯑꯗꯨꯒꯤ ꯑꯣꯏꯔꯦꯀꯣ ꯏꯁꯨꯅ ꯋꯥꯔꯤꯕꯗꯤ꯫" ꯂꯩꯁꯅꯥꯅ, "ꯑꯗꯨꯗ ꯂꯨꯔꯤꯕꯗꯤ ꯃꯇꯝꯒꯤ ꯈꯣꯡꯂꯩꯒꯤ ꯃꯇꯨꯡ ꯏꯟ ꯏꯅꯥꯠ ꯂꯥꯏꯅꯤꯡꯁꯤꯡ ꯑꯁꯤ ꯃꯁꯦꯟ ꯃꯔꯥꯡ ꯑꯣꯏꯔꯛꯄ ꯎꯃꯪ ꯂꯥꯏ ꯈꯨꯗꯤꯡꯃꯛ ꯑꯁꯤ ꯁꯥꯊꯨꯞꯇꯨꯅ ꯂꯩꯈ꯭ꯔꯦ ꯍꯥꯏꯔꯤꯕꯁꯤ ꯀꯝꯗꯧꯒꯗꯕꯅꯣ? ꯑꯗꯨꯒ ꯁꯥꯊꯨꯞꯄ ꯍꯥꯏꯔꯤꯕꯁꯤ ꯀꯔꯤꯅꯣ ꯑꯕꯣꯛ?" ꯂꯩꯍꯥꯎꯅ, "ꯁꯥꯠꯇꯣꯛꯄ ꯍꯥꯏꯕꯗꯤ ꯀꯦꯀꯨ ꯂꯣꯠꯄꯤ ꯁꯥꯟꯅꯕꯒꯨꯝꯕꯅꯤ꯫ ꯅꯣꯡꯃꯗꯤ ꯁꯣꯏꯗꯅ ꯑꯃꯨꯛ ꯍꯟ ꯀꯦꯀꯨ ꯐꯣꯡꯉꯛꯈꯤꯅꯤ꯫ ꯌꯦꯡꯉꯨ ꯍꯩ, ꯑꯕꯣꯛꯅ ꯏꯪꯈꯣꯜ ꯑꯁꯤꯗ ꯂꯥꯏꯁꯪ ꯁꯥꯗꯨꯅ ꯂꯥꯛꯏꯕ ꯂꯥꯏꯁꯤꯡ ꯑꯁꯤ ꯑꯩꯉꯣꯟꯗ ꯃꯥꯡꯇꯥꯛ ꯀꯌꯥ ꯑꯃꯁꯨ ꯄꯤꯈꯤ꯫ ꯇꯨꯡꯗ ꯂꯥꯛꯀꯗꯕ ꯊꯧꯗꯣꯛꯁꯤꯡꯒꯤ ꯃꯔꯝꯗ ꯂꯥꯏ ꯍꯥꯏꯕꯁꯤꯗꯤ ꯂꯥꯏꯅꯤ, ꯆꯤꯡꯖꯥꯎꯒꯨꯝ ꯂꯦꯡꯗꯅ ꯂꯩꯒꯅꯤ꯫ ꯅꯛꯄ ꯃꯥꯜꯂꯒ ꯑꯁꯨꯝ ꯂꯥꯞꯊꯣꯛꯈꯤꯕ, ꯄꯟꯊꯨꯡ ꯌꯧꯒꯗꯕꯗꯤ ꯃꯥꯜꯂꯒ ꯂꯣꯏꯕꯤꯁꯤꯡꯒꯤ ꯆꯤꯡꯗꯣꯜ ꯌꯧꯅꯕ ꯍꯣꯠꯅꯕꯒ ꯄꯥꯡꯀꯛ ꯑꯣꯏ꯫ ꯑꯗꯨꯒꯅꯤ, ꯑꯃꯨꯛꯇꯪ ꯃꯇꯣꯜ ꯌꯧꯔꯕꯗꯤ ꯅꯨꯡꯉꯥꯏꯕ ꯐꯥꯎꯕ ꯆꯤꯡꯗꯣꯜ ꯌꯧꯕꯒꯤ ꯃꯗꯨꯒ ꯄꯥꯡꯀꯛꯅꯤ ꯃꯩꯇꯩ ꯑꯩꯈꯣꯏꯒꯤ ꯂꯥꯏꯅꯤꯡꯁꯤ꯫" ꯂꯩꯁꯅꯥꯅ, "ꯑꯗꯨꯗꯤ ꯎꯃꯪ ꯂꯥꯏꯁꯤꯡ ꯑꯁꯤ ꯁꯥꯠꯇꯣꯛꯇꯨꯅ ꯂꯩ ꯍꯥꯏꯔꯕꯅꯤꯅ, ꯃꯈꯣꯏꯅ ꯇꯨꯃꯤꯟꯅ ꯂꯩꯈ꯭ꯔꯕꯗꯤ ꯅꯁꯨ ꯑꯩꯒꯤ ꯑꯋꯥꯕꯁꯤ ꯀꯔꯝꯅ ꯀꯣꯛꯀꯅꯤ?" ꯂꯩꯍꯥꯎꯅ, "ꯂꯩꯁꯅꯥ, ꯄꯥꯈꯠꯈꯤꯅꯨ꯫ ꯑꯕꯣꯛ ꯍꯥꯏꯒꯦ ꯃꯨꯟꯅ ꯇꯥꯔꯨ꯫ ꯇꯨꯡꯂꯝꯆꯠꯇ ꯎꯃꯪ ꯂꯥꯏꯅ ꯁꯥꯠꯇꯣꯛꯈꯤꯕꯗ ꯃꯈꯣꯏꯅ ꯇꯥꯏꯕꯪ ꯃꯤ ꯑꯩꯈꯣꯏꯒꯤ ꯑꯋꯥꯕꯁꯤꯡ ꯑꯁꯤ ꯈꯥꯡꯁꯤꯟ ꯎꯁꯤꯟꯅꯗ ꯇꯨꯃꯤꯟꯅꯗꯤ ꯈꯛ ꯂꯩꯊꯣꯛꯂꯣꯏ꯫ ꯃꯈꯣꯏꯗ ꯍꯥꯏꯖꯕ ꯇꯥꯏ, ꯅꯤꯖꯕ ꯇꯥꯏ꯫ ꯃꯈꯣꯏꯅ ꯊꯧꯖꯥꯟꯕꯤꯔꯕꯗꯤ ꯃꯤꯀꯨꯞ ꯑꯃꯗ ꯑꯋꯥꯕ ꯄꯨꯝꯕ ꯑꯗꯨ ꯂꯣꯏꯅꯃꯛ ꯀꯣꯛꯈꯤꯒꯗꯕꯅꯤ꯫" ꯂꯩꯁꯅꯥꯅ, "ꯏꯕꯦꯟꯒꯤ ꯋꯥꯁꯤꯡꯁꯦ ꯇꯥꯔꯒ ꯅꯁꯨ ꯑꯩꯒꯤ ꯀꯣꯛꯁꯤ ꯂꯩꯈꯥꯏꯔꯤ꯫ ꯂꯥꯏꯁꯤꯡ ꯑꯁꯤꯅ ꯁꯥꯠꯇꯣꯛꯈ꯭ꯔꯕꯗ ꯀꯝꯗꯧꯅ ꯍꯥꯏꯖꯕ ꯇꯥꯕꯤꯒꯗꯕꯅꯣ ꯑꯕꯣꯛ?" ꯂꯩꯍꯥꯎꯅ, "ꯃꯥꯅꯤ, ꯁꯥꯠꯇꯣꯛꯇꯨꯅ ꯂꯩꯕꯗꯨ ꯀꯦꯀꯨ ꯑꯗꯨ ꯅꯪꯅ ꯐꯣꯡꯕ ꯇꯥꯏ, ꯍꯥꯏꯖꯕ ꯇꯥꯏ, ꯅꯣꯟꯖꯕ ꯇꯥꯏ꯫" ꯂꯩꯁꯅꯥꯅ, "ꯑꯩꯅꯗꯤ ꯀꯔꯝꯅ ꯍꯥꯏꯖꯒꯅꯤ?" ꯂꯩꯍꯥꯎꯅ, "ꯃꯗꯨꯗꯤ ꯅꯉꯣꯟꯗ ꯂꯩꯔꯤ꯫ ꯅꯪꯅ ꯂꯝꯕꯤ ꯊꯤꯒꯗꯕꯅꯤ꯫ ꯂꯝꯕꯤ ꯑꯗꯨ ꯂꯝꯖꯤꯡꯕ ꯉꯝꯕ ꯑꯃꯈꯛ ꯂꯩ꯫ ꯌꯨꯝꯂꯥꯏ ꯑꯣꯏꯕ ꯑꯁꯤ ꯆꯦꯠꯅ ꯊꯧꯅꯤꯖꯧ, ꯊꯧꯅꯤ ꯄꯔꯦ ꯁꯦꯠꯆꯧ꯫ ꯉꯁꯤꯒꯤ ꯑꯍꯤꯡ ꯑꯁꯤꯅ ꯂꯣꯏꯗ꯭ꯔꯤꯉꯩꯁꯤꯗ꯫" ꯑꯁꯨꯝꯅ ꯍꯥꯏꯔꯝꯂꯒ ꯂꯩꯍꯥꯎ ꯑꯗꯨ ꯃꯁꯨ ꯂꯩꯁꯅꯥꯒꯤ ꯈꯣꯝꯂꯦꯟ ꯃꯪꯂꯥꯟꯆꯥꯗꯒꯤ ꯃꯥꯡꯈ꯭ꯔꯤ꯫ ꯂꯩꯁꯅꯥ ꯃꯆꯤꯜꯗ, "ꯉꯥꯏꯈꯣ, ꯑꯕꯣꯛ, ꯍꯨꯕꯦ ꯍꯨꯕꯦ ꯆꯠꯈꯤꯕ ꯌꯥꯔꯣꯏ꯫" ꯑꯁꯨꯝꯅ ꯁꯣꯜꯂꯤ꯫ ꯃꯁꯥ ꯑꯗꯨ ꯍꯨꯃꯥꯡ ꯑꯅꯞꯄꯤ ꯀꯥꯡꯏ꯫ ꯇꯥꯏꯕꯪ ꯋꯥꯈꯜ ꯇꯥꯔꯛꯂꯤ ꯂꯩꯁꯅꯥ ꯑꯗꯨ꯫ "ꯑꯣ, ꯍꯧꯖꯤꯛꯀꯤꯗꯣ ꯃꯪ ꯑꯣꯏꯔꯤ꯫ ꯀꯔꯤꯅꯣ ꯑꯩꯒꯤ ꯃꯪꯂꯥꯟꯗ ꯂꯥꯛꯇꯨꯅ ꯑꯕꯣꯛꯅ ꯍꯥꯏꯔꯝꯂꯤꯕꯁꯤꯡ ꯑꯗꯨꯕꯨ? ꯉꯁꯤꯒꯤ ꯑꯍꯤꯡ ꯑꯁꯤꯅ ꯂꯣꯏꯗ꯭ꯔꯤꯉꯩ ꯂꯥꯏꯅꯤꯡꯊꯧ ꯁꯅꯥꯃꯍꯤꯗ ꯌꯨꯝꯂꯥꯏ ꯑꯣꯏꯕꯗ ꯊꯧꯅꯤ ꯄꯔꯩ ꯁꯦꯠꯂꯨ ꯍꯥꯏꯕꯀꯣ꯫" ꯑꯁꯤ ꯍꯥꯏꯔꯝꯂꯒ ꯂꯩꯁꯅꯥ ꯑꯗꯨ ꯐꯃꯨꯡꯗꯒꯤ ꯍꯧꯒꯠꯂꯛꯏ꯫ ꯁꯂꯥꯏꯉꯥꯟꯕꯤ ꯑꯃꯗꯤ ꯂꯦꯝꯕꯤꯁꯅꯥꯗꯤ ꯅꯤꯡꯉꯥꯏꯗꯨꯅ ꯇꯨꯝꯃꯤ꯫ ꯂꯩꯁꯅꯥ ꯑꯗꯨ ꯌꯨꯝꯂꯥꯏ ꯑꯣꯏꯕꯒꯤ ꯈꯨꯕꯝ ꯅꯥꯛꯇ ꯆꯪꯉꯛꯏ꯫ ꯑꯗꯨꯒ ꯈꯨꯔꯨ ꯈꯨꯗꯛ 20 ꯃꯕꯣꯛꯅ ꯍꯥꯏꯔꯝꯕꯒꯤ ꯃꯇꯨꯡ ꯏꯟ ꯊꯧꯅꯤ ꯄꯔꯩ ꯁꯦꯠꯂꯛꯏ꯫ ꯂꯩꯁꯅꯥꯅ, "ꯍꯦ ꯁꯟꯊꯣꯡ ꯄꯨꯡꯃꯥꯏ ꯂꯦꯞꯄ ꯄꯟꯊꯧ ꯏꯄꯥꯕꯨ, ꯈꯨꯗꯤꯡꯃꯛ ꯑꯁꯤ ꯏꯄꯥꯒꯤ ꯇꯥꯏꯕꯪ ꯃꯪꯂꯥꯟ ꯄꯥꯅꯤ꯫ ꯏꯄꯥꯅ ꯁꯦꯝꯕ ꯇꯥꯏꯕꯪ ꯄꯥꯟ ꯑꯁꯤꯗ ꯅꯃꯣꯕꯨ ꯇꯥꯏꯍꯣꯟꯅꯍꯟꯕꯤꯒꯅꯨ꯫ ꯉꯁꯤ ꯑꯍꯤꯡ ꯇꯥꯡꯂꯧ ꯂꯩꯅ ꯊꯦꯡꯖꯤꯜꯂꯛꯂꯕ ꯃꯇꯝ ꯑꯁꯤꯗ ꯅꯃꯣꯝꯒꯤ ꯆꯠꯀꯗꯕ ꯌꯥꯡꯗꯧ ꯂꯝꯕꯤ ꯑꯗꯨ ꯇꯥꯛꯄꯤꯌꯨ ꯍꯥꯏꯗꯨꯅꯁꯨ ꯅꯤꯖꯔꯤꯌꯦ꯫ ꯌꯥꯀꯥ ꯏꯁꯩꯕꯨ ꯁꯛꯇꯨꯅ ꯇꯨꯝꯈ꯭ꯔꯕ ꯃꯇꯝꯒꯤ ꯏꯔꯣꯜ ꯅꯨꯡ ꯑꯁꯤꯗ ꯅꯥꯎꯆꯨꯝꯈ꯭ꯔꯕ ꯏꯄꯥ ꯂꯥꯏ ꯑꯍꯛꯄ, ꯏꯄꯨ ꯂꯥꯏ ꯑꯔꯨꯕꯁꯤꯡ ꯑꯁꯤ ꯍꯧꯔꯣ ꯍꯧꯔꯣ ꯍꯥꯏꯗꯨꯅꯁꯨ, ꯈꯣꯝꯂꯦꯟ ꯃꯤꯀꯞ ꯊꯣꯛꯂꯣ ꯍꯥꯏꯗꯨꯅꯁꯨ ꯍꯧꯗꯣꯛꯆꯔꯤ꯫ ꯏꯄꯥꯅ ꯍꯧꯗ꯭ꯔꯕꯗꯤ ꯇꯨꯡ ꯂꯝꯆꯠꯇ ꯅꯆꯥ ꯅꯁꯨ ꯑꯣꯏꯕꯁꯤꯡ ꯑꯁꯤꯗꯤ ꯏꯄꯥ ꯂꯥꯏꯒꯤ ꯃꯇꯤꯛ ꯃꯌꯥꯏꯁꯤ ꯃꯁꯛ ꯈꯪꯂꯔꯣꯏ꯫ ꯃꯤꯑꯣꯏ ꯈꯔ ꯑꯃꯅ ꯏꯅꯥꯠ ꯂꯥꯏꯅꯤꯡ ꯃꯤꯔꯥꯏꯔꯒ ꯅꯆꯥ ꯑꯣꯏꯕ ꯄꯨꯝꯅꯃꯛ ꯑꯁꯤ ꯑꯁꯥꯎꯕ ꯃꯤꯠꯌꯦꯡ ꯌꯦꯡꯗꯨꯅ ꯇꯥꯊꯤ ꯁꯣꯏꯅꯥꯏ ꯈꯟꯕꯤꯒꯅꯨ ꯏꯄꯥ꯫" ꯑꯁꯤ ꯍꯥꯏꯔꯒ ꯂꯩꯁꯅꯥ ꯑꯗꯨ ꯃꯤꯠꯂꯨ ꯑꯅꯤꯗꯅ ꯇꯨꯔꯦꯜ ꯂꯥꯏꯖꯒꯨꯝ ꯄꯤꯅ ꯏꯍꯧꯔꯛꯏ꯫ ꯃꯤꯠꯂꯨꯗꯒꯤ ꯇꯥꯔꯛꯄ ꯄꯤ ꯑꯗꯨ ꯂꯩꯕꯥꯛꯇ ꯇꯥꯔꯤ꯫ ꯑꯗꯨꯒ ꯍꯤꯛꯅ ꯍꯤꯛꯅ ꯀꯞꯄꯤ꯫ "ꯃꯩꯁꯥꯇꯕꯨ ꯂꯥꯡꯂꯛꯂꯤ ꯅꯃꯣꯝꯒꯤ ꯄꯨꯟꯁꯤꯕꯨꯗꯤ ꯇꯤꯟꯃꯨ ꯂꯥꯏꯃꯨ ꯃꯈꯩꯁꯤꯡ ꯑꯁꯤꯅ ꯏꯪꯈꯣꯜ ꯑꯁꯤꯗ ꯆꯥꯛꯇꯥꯐꯝ ꯑꯣꯏꯔꯤ꯫ ꯃꯤꯁꯤ ꯃꯤꯅꯥ ꯊꯣꯛꯇꯨꯅ ꯃꯤꯀꯞ ꯃꯤꯔꯥꯎ ꯈꯣꯜꯇꯅ ꯊꯟꯈ꯭ꯔꯦ ꯄꯟꯊꯧ꯫ ꯄꯟꯊꯧ ꯏꯄꯥꯅ ꯅꯃꯣꯝꯒꯤ ꯁꯥ ꯃꯩꯇꯦꯡ ꯑꯁꯤ ꯄꯥꯡꯕꯤꯌꯨꯒꯕ꯫" ꯑꯁꯤ ꯍꯥꯏꯔꯒ ꯂꯩꯁꯅꯥ ꯑꯗꯨ ꯍꯤꯛꯅ ꯍꯤꯛꯅ ꯀꯞꯄꯤ꯫ ꯑꯁꯨꯝꯅ ꯂꯩꯁꯅꯥꯅ ꯃꯤꯠꯂꯨ ꯄꯤꯔꯥꯡ ꯏꯍꯧ ꯌꯨꯝꯂꯥꯏ ꯑꯣꯏꯕ ꯑꯗꯨ ꯊꯃꯣꯏ ꯁꯦꯡꯅ ꯅꯤꯖꯔꯕꯗ, ꯃꯝꯂꯕ ꯀꯥ ꯑꯗꯨꯒꯤ ꯐꯝꯕꯥꯜ ꯂꯥꯡꯂꯤꯕꯗꯨꯗꯒꯤ ꯇꯟꯗꯜ ꯃꯉꯥꯜ ꯑꯣꯏ ꯄꯤꯛꯇꯛ ꯇꯧꯕ ꯃꯉꯥꯜ ꯑꯃ ꯄꯥꯏꯊꯣꯔꯛꯏ꯫ ꯃꯉꯥꯜ ꯑꯗꯨꯅ ꯀꯥ ꯑꯗꯨꯒꯤ ꯑꯃꯝꯕ ꯑꯗꯨ ꯊꯩꯗꯣꯛꯈ꯭ꯔꯤ꯫ ꯃꯉꯥꯜ ꯑꯗꯨꯅ ꯄꯥꯏꯊꯣꯔꯛꯄꯗ ꯂꯩꯁꯅꯥꯒꯤ ꯃꯃꯤꯠꯃꯛꯅ ꯎꯍꯧꯔꯤ꯫ ꯂꯩꯁꯅꯥꯅ, "ꯑꯦ, ꯀꯔꯤ ꯃꯇꯧꯅꯣ ꯁꯤꯗꯤ? ꯉꯁꯤ ꯑꯩꯅ ꯎꯔꯤꯕꯁꯤ?" ꯇꯟꯗꯜ ꯃꯉꯥꯜꯗꯨꯗꯒꯤ ꯃꯉꯥꯜ ꯃꯌꯥꯝ ꯑꯃꯁꯨ ꯊꯛꯇꯣꯔꯛꯂꯤ꯫ ꯏꯃꯨꯡ ꯑꯗꯨꯗ, ꯌꯨꯝ ꯑꯗꯨꯒꯤ ꯑꯀꯣꯏꯕ ꯑꯃꯗꯤ ꯏꯪꯈꯣꯜꯒꯤ ꯑꯀꯣꯏꯕ ꯑꯗꯨ ꯃꯉꯥꯜꯁꯤꯡ ꯑꯗꯨꯅ ꯑꯍꯥꯡꯕ ꯃꯥꯂꯪꯁꯤꯡ ꯑꯗꯨ ꯂꯁꯤꯡ ꯃꯐꯣꯜꯒꯨꯝ ꯀꯣꯏꯄꯥꯏ ꯄꯥꯏꯗꯨꯅ ꯂꯩ꯫ ꯃꯗꯨꯝꯅ ꯄꯥꯏꯕꯗꯒꯤ ꯏꯪꯈꯣꯜ ꯑꯗꯨꯒꯤ ꯑꯀꯣꯏꯕꯗ ꯁꯤꯠꯂꯝꯕ ꯑꯁꯥꯕ ꯅꯨꯡꯁꯤꯠ ꯑꯃꯗꯤ ꯇꯤꯟꯃꯨ ꯂꯥꯏꯃꯨꯅ ꯃꯊꯣꯡꯗ ꯀꯜꯂꯝꯕꯗꯨ ꯐꯔꯛꯂꯤ꯫ ꯇꯥꯟꯗꯜ ꯃꯉꯥꯜ ꯑꯗꯨ ꯄꯨꯂꯞ ꯍꯧꯅꯔꯒ ꯍꯥꯃꯦꯡ ꯑꯉꯧꯕ ꯐꯖꯕ ꯑꯃ ꯑꯣꯟꯈ꯭ꯔꯤ꯫ ꯑꯗꯨꯒ ꯌꯨꯝ ꯏꯪꯈꯣꯜ ꯑꯃꯗꯤ ꯈꯥꯒꯤ ꯂꯩꯍꯥꯎ ꯃꯈꯣꯡꯗꯨꯗ ꯂꯥꯏꯒꯤ ꯃꯇꯤꯛ ꯂꯩꯕ ꯍꯥꯃꯦꯡ ꯑꯉꯧꯕ ꯑꯗꯨ ꯀꯣꯏꯆꯦꯟ ꯆꯦꯟꯗꯨꯅ ꯁꯥꯟꯅꯔꯒ ꯂꯩ꯫ ꯑꯗꯨꯝꯅ ꯍꯥꯃꯦꯡ ꯑꯉꯧꯕ ꯑꯗꯨ ꯀꯣꯏꯆꯦꯟ ꯆꯦꯜꯂꯝꯂꯒ ꯈꯨꯜ ꯂꯩꯀꯥꯏ ꯂꯩꯔꯛ ꯀꯣꯟꯁꯥꯡ ꯐꯥꯎꯗꯨꯅ ꯆꯦꯟ ꯆꯣꯡꯗꯨꯅ ꯁꯥꯟꯅꯩ꯫ ꯑꯗꯨꯝꯅ ꯇꯧꯕꯗꯒꯤ ꯎꯔꯛ ꯋꯥꯔꯛꯇ ꯌꯦꯅꯈꯥ ꯃꯔꯨꯝꯗ ꯁꯥꯏꯖꯤꯟ ꯁꯌꯥꯗ ꯂꯣꯠꯇꯨꯅ ꯂꯩꯔꯝꯕ ꯚꯨꯠꯁꯤꯡ ꯑꯗꯨ ꯂꯩꯕ ꯌꯥꯔꯛꯇ꯭ꯔꯗꯨꯅ ꯈꯨꯜ ꯂꯩꯀꯥꯏꯗꯨꯗꯒꯤ ꯂꯥꯞꯅ ꯆꯠꯈ꯭ꯔꯤ꯫ ꯑꯔꯥꯞꯄ ꯅꯥꯔꯛ ꯃꯣꯡꯁꯣꯡ ꯑꯃꯗ ꯚꯨꯠꯁꯤꯡ ꯑꯗꯨ ꯆꯥꯛꯇꯥꯈ꯭ꯔꯤ꯫ ꯍꯥꯃꯦꯡ ꯑꯉꯧꯕꯗꯨꯅ ꯈꯨꯜ ꯂꯩꯀꯥꯏꯗꯨꯒꯤ ꯈꯨꯟꯖꯤꯟ ꯃꯔꯤ ꯁꯤꯟꯕ ꯊꯨꯡꯅ ꯆꯦꯜꯂꯝꯂꯒ ꯇꯥꯟꯗꯜ ꯃꯉꯥꯜ ꯑꯣꯟꯗꯨꯅ ꯑꯃꯨꯛ ꯂꯥꯛꯏ꯫ ꯂꯩꯁꯅꯥꯍꯣꯏꯒꯤ ꯂꯥꯏꯅꯤꯡꯊꯧ ꯀꯥ ꯑꯗꯨꯗ ꯑꯃꯨꯛ ꯍꯟꯖꯤꯟꯈ꯭ꯔꯤ꯫ ꯑꯗꯨꯒ ꯃꯥꯡꯈ꯭ꯔꯤ꯫ ꯂꯩꯁꯅꯥ ꯑꯗꯨ ꯃꯗꯨꯝꯅ ꯇꯧꯕꯗꯨꯗ ꯃꯁꯥ ꯃꯊꯟꯇ ꯉꯛꯄꯅ ꯈꯝ ꯊꯦꯡꯈ꯭ꯔꯤ꯫ ꯊꯥꯖꯁꯤ ꯀꯗꯥꯏ, ꯊꯥꯖꯔꯣꯏꯁꯤ ꯀꯗꯥꯏ? ꯂꯩꯁꯅꯥ ꯑꯗꯨ ꯑꯃꯨꯛꯀ ꯍꯟꯗꯨꯅ ꯊꯥꯖꯕ ꯑꯃꯒ ꯏꯔꯣꯏꯅꯗꯨꯅ ꯍꯟꯗꯛꯇꯤ ꯌꯨꯝꯂꯥꯏ ꯑꯣꯏꯕꯕꯨ ꯄꯨꯅꯦꯝꯖꯔꯝꯂꯒ ꯇꯨꯝꯕ ꯆꯪꯈ꯭ꯔꯤ꯫ ꯍꯟꯗꯛꯁꯨ ꯍꯦꯛ ꯇꯨꯝꯊꯕꯒ ꯂꯩꯁꯅꯥ ꯑꯗꯨ ꯃꯪ ꯑꯃꯃꯨꯛ ꯃꯈꯥ ꯇꯥꯅ ꯃꯪꯉꯛꯏ꯫ ꯃꯪꯗꯨꯗ ꯃꯍꯥꯛ ꯑꯗꯨ ꯂꯣꯏꯕꯤꯁꯤꯡꯒꯤ ꯅꯥꯄꯨꯝ ꯑꯁꯨꯛꯄ ꯁꯥ ꯀꯩꯇꯅ ꯊꯜꯂꯕ ꯎꯃꯪ ꯑꯃꯒꯤ ꯃꯅꯨꯡꯗ ꯂꯩꯔꯝꯃꯤ꯫ ꯎꯃꯪꯗꯨꯒꯤ ꯃꯅꯨꯡꯁꯤꯗ ꯇꯥꯕꯗ ꯀꯤꯔꯕ ꯃꯈꯣꯜ ꯀꯌꯥ ꯑꯃꯁꯨ ꯃꯥꯏꯀꯩ ꯃꯥꯏꯀꯩ ꯈꯨꯗꯤꯡꯗꯒꯤ ꯇꯥꯕ ꯍꯧꯔꯛꯏ꯫ ꯊꯛꯇꯅ ꯁꯌꯤꯡ ꯆꯥꯕ ꯂꯪꯖꯥ ꯁꯪꯒꯨ ꯁꯪꯒꯨꯅ ꯊꯧꯔꯕ ꯃꯤꯠꯁꯅꯥꯁꯤꯡ ꯑꯗꯨꯅ ꯂꯩꯃꯥꯏꯗ ꯌꯦꯡꯊꯔꯒ ꯀꯣꯏꯄꯥꯏ ꯄꯥꯏꯗꯨꯅ ꯃꯅꯤꯡ ꯇꯝꯅ ꯁꯥꯟꯅꯔꯤ꯫ ꯃꯪꯂꯥꯟꯗꯨꯗ ꯂꯩꯁꯅꯥ ꯑꯗꯨ ꯂꯝꯕꯤ ꯂꯝꯃꯥꯡꯅꯕꯒꯨꯝ ꯇꯧꯔꯤ꯫ ꯆꯠꯂꯨꯕ ꯃꯥꯏꯀꯩ ꯈꯨꯗꯤꯡ ꯂꯝꯕꯤ ꯂꯩꯇꯕꯒꯨꯝ ꯊꯣꯛꯑꯝꯃꯤ꯫ ꯃꯥꯒꯤ ꯃꯐꯝꯗ ꯑꯗꯨꯝꯅ ꯂꯝꯕꯤ ꯉꯥꯎꯔꯤꯉꯩ ꯍꯧꯁꯝꯅ ꯇꯨꯡꯊꯪꯅꯕꯤ ꯅꯨꯄꯤ ꯑꯃ ꯍꯦꯛ ꯊꯦꯡꯅꯔꯨꯔꯤ꯫ ꯍꯧꯅꯨꯕꯤꯅꯤ꯫ ꯂꯩꯁꯅꯥꯅ, "ꯑꯦ, ꯆꯤꯡꯃꯤ ꯏꯕꯦꯟ, ꯅꯁꯨꯒꯤ ꯏꯇꯦꯡ ꯑꯃꯨꯛꯇ ꯄꯥꯡꯕꯤꯌꯨ꯫" ꯍꯧꯅꯨꯕꯤꯗꯨꯅ, "ꯏꯁꯨ, ꯏꯁꯨꯗꯤ ꯀꯗꯥꯏꯗꯒꯤ ꯂꯥꯛꯄꯔꯥ?" ꯂꯩꯁꯅꯥꯅ, "ꯏꯕꯦꯟ, ꯅꯁꯨꯗꯤ ꯄꯣꯏꯔꯩ ꯇꯝꯄꯥꯛ ꯂꯝꯗꯒꯤ ꯂꯥꯛꯄꯅꯤ꯫ ꯂꯣꯏꯕꯤꯁꯤꯡꯒꯤ ꯅꯥꯄꯣꯝꯁꯤꯗ ꯏꯇꯥꯁꯤꯡꯒ ꯆꯤꯡ ꯀꯥꯁꯤ ꯂꯥꯛꯄꯅꯤ꯫ ꯑꯗꯨꯕꯨ ꯏꯇꯥꯁꯤꯡ ꯑꯗꯨꯒ ꯂꯝꯕꯤ ꯐꯥꯡꯅꯔꯤ꯫ ꯅꯁꯨ ꯑꯩ ꯏꯊꯟꯇ ꯇꯣꯉꯥꯟꯅ ꯇꯥꯍꯧꯔꯤ꯫ ꯌꯥꯔꯕꯗꯤ ꯅꯁꯨ ꯑꯩꯒꯤ ꯏꯇꯦꯡꯁꯤ ꯑꯃꯨꯛꯇ ꯄꯥꯡꯕꯤꯌꯨ꯫ ꯄꯣꯏꯔꯩ ꯇꯝꯄꯥꯛ ꯂꯝꯗꯝ ꯌꯨꯝ ꯌꯧꯅꯕ ꯂꯝꯕꯤ ꯑꯗꯨ ꯏꯕꯦꯟꯅ ꯇꯥꯛꯄꯤꯌꯨ꯫" ꯍꯥꯎꯅꯨꯕꯤꯗꯨꯅ, "ꯀꯔꯤꯒꯤꯗꯤ ꯏꯕꯦꯟꯅ ꯏꯁꯨꯒꯤ ꯏꯇꯦꯡ ꯄꯥꯡꯂꯣꯏ? ꯏꯁꯨꯕꯨ ꯄꯣꯏꯔꯩ ꯇꯝꯄꯥꯛ ꯂꯝꯗꯝ ꯌꯧꯅꯕ ꯊꯤꯟꯕꯤꯒꯅꯤ꯫" ꯂꯩꯁꯅꯥꯅ, "ꯑꯁꯦꯡꯀꯤ ꯊꯤꯟꯕꯤꯒꯗ꯭ꯔꯅꯤ ꯏꯕꯦꯟ?" ꯍꯥꯎꯅꯨꯕꯤꯗꯨꯅ, "ꯑꯁꯦꯡꯀꯤ ꯊꯤꯟꯕꯤꯒꯅꯤꯌꯦ꯫" ꯂꯩꯁꯅꯥꯅ, "ꯅꯨꯡꯉꯥꯏꯖꯔꯦꯗ ꯏꯕꯦꯟ꯫" ꯍꯥꯎꯅꯨꯕꯤꯗꯨꯅ, "ꯑꯗꯨ ꯏꯁꯨ, ꯅꯕꯦꯟꯅ ꯏꯁꯨꯒꯤ ꯃꯐꯝꯗ ꯋꯥ ꯑꯃꯇ ꯍꯥꯏꯒꯦ꯫ ꯅꯪ ꯅꯕꯦꯟ ꯑꯩꯅ ꯍꯥꯏꯒꯗꯧꯔꯤꯕ ꯋꯥ ꯑꯁꯤ ꯂꯥꯟꯅ ꯈꯟꯒꯗ꯭ꯔꯥ?" ꯂꯩꯁꯅꯥꯅ, "ꯏꯕꯦꯟꯅ ꯍꯥꯏꯅꯤꯡꯕ ꯋꯥꯗꯨ ꯂꯧꯊꯣꯛ ꯂꯩꯀꯣꯏ ꯂꯩꯇꯅ ꯍꯥꯏꯕꯤꯌꯨ꯫ ꯏꯕꯦꯟꯅ ꯍꯥꯏꯕ ꯋꯥꯍꯩꯁꯤꯡ ꯑꯗꯨ ꯀꯔꯤꯒꯤꯗꯤ ꯋꯥꯔꯧꯒꯅꯤ? ꯀꯔꯤꯒꯤꯗꯤ ꯂꯥꯟꯅ ꯈꯟꯒꯗꯕꯅꯣ?" ꯍꯥꯎꯅꯨꯕꯤꯗꯨꯅ, "ꯑꯗꯨ ꯑꯣꯏꯔꯕꯗꯤ ꯑꯩ ꯍꯥꯏꯕꯤꯒꯦꯀꯣ꯫ ꯅꯌꯨꯝ ꯅꯪꯒꯤ ꯄꯣꯏꯔꯩ ꯇꯝꯄꯥꯛ ꯂꯝꯗꯝ ꯂꯩꯃꯌꯥꯏ ꯈꯨꯟꯗ ꯑꯍꯥꯟꯕ ꯌꯥꯏꯔꯤꯄꯣꯛ ꯂꯝꯗꯝ ꯅꯣꯡꯄꯣꯛ ꯅꯤꯡꯊꯧ ꯃꯁꯥꯏꯀꯣ ꯑꯁꯤ ꯊꯣꯡꯗꯤ ꯂꯥꯎꯅ ꯂꯩꯔꯤ, ꯑꯆꯪ ꯊꯣꯡꯅ ꯈꯨꯅ ꯂꯩꯔꯦꯗꯣ꯫ ꯅꯕꯦꯟꯅꯅꯤ ꯑꯁꯤ ꯊꯣꯡ ꯊꯤꯡꯕꯤꯒꯦꯀꯣ꯫" "ꯑꯗꯨ ꯏꯁꯨ, ꯑꯩꯅ ꯊꯤꯡꯒꯗꯕꯗꯤ ꯅꯠꯇꯦ꯫ ꯅꯪꯅ ꯑꯩꯉꯣꯟꯗ ꯏꯕꯦꯟ ꯀꯧꯕꯒꯨꯝ ꯅꯪꯒꯤꯁꯨ ꯅꯄꯨ ꯑꯃ ꯂꯩꯌꯦ, ꯃꯥꯗꯣ ꯀꯧꯒꯦꯀꯣ꯫" ꯂꯩꯁꯅꯥꯅ, "ꯏꯕꯦꯟꯗꯤ ꯌꯥꯝꯅ ꯈꯪꯉꯤ ꯑꯩꯒꯤ ꯈꯨꯡꯒꯪꯒꯤ ꯃꯔꯝꯗ꯫ ꯏꯕꯦꯟꯅ ꯐꯒꯅꯤ ꯍꯥꯏꯕꯗꯣ ꯇꯧꯕꯤꯌꯨ꯫ ꯏꯕꯦꯟ ꯀꯧꯕ ꯐꯪꯕꯒꯨꯝ ꯅꯁꯨ ꯑꯩꯅ ꯏꯄꯨ ꯑꯃꯁꯨ ꯀꯧꯕ ꯐꯪꯂꯒꯗꯕꯀꯣ꯫ ꯅꯨꯡꯉꯥꯏꯔꯦꯗ ꯏꯕꯦꯟ꯫ ꯑꯗꯣ ꯏꯄꯨꯗꯤ ꯀꯗꯥꯏ?" ꯍꯥꯎꯅꯨꯕꯤꯗꯨꯅ, "ꯅꯄꯨꯗꯣ ꯀꯧꯈꯤꯒꯦꯀꯣ꯫" ꯂꯩꯁꯅꯥꯅ, "ꯍꯣꯏ ꯏꯕꯦꯟ꯫" ꯍꯥꯎꯅꯨꯕꯤꯗꯨꯅ, "ꯏꯁꯥꯕꯤ, ꯂꯣꯏꯕꯤ ꯑꯋꯥꯡꯕꯗ ꯁꯥꯕꯨ ꯊꯤꯕ ꯆꯠꯄ꯭ꯔꯥ? ꯏꯁꯥꯕꯤ, ꯅꯁꯥꯅꯧꯅ ꯀꯧꯕꯤꯕꯁꯤ ꯇꯥꯔꯕꯗꯤ ꯂꯣꯏꯕꯤ ꯆꯤꯡꯗꯣꯜ ꯑꯋꯥꯡꯕꯗꯒꯤ ꯀꯨꯝꯊꯕꯤꯔꯛꯂꯣ꯫ ꯅꯣꯡꯃꯥꯏ ꯀꯥꯏꯅꯧ ꯆꯤꯡꯁꯣꯝꯕ ꯆꯤꯡꯁꯥꯡ ꯂꯥꯛꯄ ꯏꯁꯥꯕꯤ, ꯇꯥꯏꯕꯪ ꯅꯣꯝꯅꯨ ꯑꯣꯏꯕꯤ ꯑꯃꯒꯤ ꯁꯥꯃ ꯃꯇꯦꯡ ꯄꯥꯡꯗꯕ ꯌꯥꯗ꯭ꯔꯤ꯫ ꯑꯁꯤ ꯊꯣꯡꯕꯨ ꯊꯤꯡꯕꯤꯁꯤ ꯂꯥꯛꯎ, ꯂꯝꯗꯝ ꯀꯩꯗꯕꯨ ꯂꯩꯒꯦ? ꯀꯣꯔꯧ ꯃꯥꯅ ꯈꯤꯡꯒꯥꯗ꯭ꯔꯤꯉꯩ, ꯇꯥꯏꯕꯪ ꯑꯣꯏꯕꯤꯅ ꯈꯣꯝꯂꯦꯟ ꯃꯤꯀꯥꯞ ꯊꯣꯛꯇ꯭ꯔꯤꯉꯩ, ꯁꯤꯟꯕꯥꯡꯂꯨꯔꯁꯤ ꯂꯥꯛꯎ ꯁꯥꯕꯤ꯫" ꯑꯁꯨꯝꯅ ꯍꯧꯅꯨꯕꯤ ꯑꯗꯨꯅ ꯍꯥꯏꯕꯗ ꯍꯧꯅꯨꯕ ꯑꯗꯨ ꯇꯥꯔꯤ꯫ ꯂꯣꯏꯕꯤ ꯆꯤꯡꯃꯥꯏ ꯑꯇꯥꯝꯕꯗꯒꯤ ꯃꯁꯥꯅꯧ ꯅꯥꯛꯇ ꯈꯣꯡꯗꯣꯏꯔꯛꯏ꯫ ꯍꯧꯅꯨꯕꯤꯒꯤ ꯃꯅꯥꯛꯇ ꯌꯧꯔꯛꯂꯤ꯫ ꯃꯤꯠꯅ ꯀꯨꯞꯄꯗ ꯍꯧꯅꯨꯕꯤꯗꯨꯅ, "ꯁꯥꯕꯤ, ꯀꯔꯥꯏꯗ ꯆꯠꯄꯤꯔꯨꯕꯅꯣ?" ꯍꯧꯅꯨꯕꯗꯨꯅ, "ꯏꯁꯥꯅꯧ, ꯆꯤꯡꯖꯥꯎ ꯑꯁꯤꯒꯤ ꯅꯥꯛ ꯑꯃꯗ ꯄꯥꯝꯕꯨ ꯌꯥꯜꯂꯨꯕꯅꯤ꯫ ꯎꯒꯤ ꯎꯁꯥ ꯀꯛꯇꯨꯅ ꯍꯧꯅꯥ ꯍꯥꯏꯕ ꯅꯥꯄꯤ ꯃꯄꯥꯜꯗꯨ ꯐꯨꯛꯂꯨꯕꯅꯤ꯫ ꯌꯥꯡꯉꯦꯜ ꯃꯄꯥꯜ ꯐꯨꯛꯇꯨꯅ ꯌꯣꯠꯄꯨ ꯇꯧꯔꯨꯕꯅꯤ꯫" "ꯃꯥꯅ ꯀꯅꯥꯔꯥ?" ꯍꯧꯅꯨꯕꯤꯗꯨꯅ, "ꯃꯍꯥꯛꯅ ꯇꯝꯄꯥꯛ ꯂꯝꯗꯒꯤ ꯂꯥꯛꯄ ꯁꯅꯨ ꯅꯤꯉꯣꯜꯅꯤ꯫ ꯑꯩꯅ ꯏꯁꯥꯕꯤꯁꯦ ꯀꯧꯕꯤꯒꯤ ꯃꯔꯝꯗꯤ ꯍꯥꯏꯕꯤꯒꯦ꯫" ꯍꯧꯅꯨꯕꯗꯨꯅ, "ꯄꯣꯏꯔꯩ ꯇꯝꯒꯤ ꯁꯅꯨ ꯅꯤꯉꯣꯜ ꯑꯣꯏꯕꯀꯣ ꯏꯁꯨ ꯑꯁꯤ꯫ ꯅꯨꯡꯁꯤꯗ, ꯀꯨꯏꯔꯦ ꯇꯝꯄꯥꯛꯀꯤ ꯃꯤ ꯑꯃꯠꯇ ꯎꯈꯤꯗꯕ꯫" ꯍꯧꯅꯨꯕꯤꯗꯨꯅ, "ꯇꯥꯕꯤꯌꯨ ꯀꯣ ꯏꯁꯥꯕꯤ, ꯇꯥꯏꯕꯪ ꯑꯁꯤꯒꯤ ꯍꯧꯔꯛꯐꯝ, ꯈꯨꯟꯕꯨꯔꯦꯜ ꯑꯁꯪꯕꯗꯤ ꯈꯨꯟꯊꯛ ꯃꯅꯤꯜ ꯅꯥꯏꯗꯕ, ꯈꯨꯟꯈꯥ ꯃꯔꯥꯡ ꯍꯧꯗꯕ ꯀꯨꯏꯔꯦꯗꯣ꯫ ꯑꯁꯤ ꯊꯣꯡꯅ ꯂꯥꯎꯅ ꯂꯩꯔꯤ, ꯑꯁꯪ ꯇꯣꯡꯅ ꯈꯨꯅ ꯂꯩꯔꯤ꯫ ꯏꯔꯝ ꯈꯣꯡꯂꯝꯁꯨ ꯐꯨꯜꯂꯤ, ꯑꯇꯣꯡ ꯑꯀꯨꯁꯨ ꯃꯥꯟꯅꯗ꯭ꯔꯤ, ꯇꯤꯟꯃꯨ ꯂꯥꯏꯃꯨꯁꯨ ꯀꯜꯂꯤ ꯁꯥꯕꯤ, ꯑꯃꯨꯛꯇ ꯃꯇꯦꯡ ꯄꯥꯡꯁꯤ꯫" ꯍꯧꯅꯨꯕꯗꯨꯅ, "ꯑꯗꯨꯒꯤ ꯑꯣꯏꯔꯦꯀꯣ, ꯀꯔꯤꯒꯤ ꯄꯥꯡꯒꯅꯤ? ꯄꯥꯡꯂꯒ ꯂꯣꯏꯔꯤ꯫" ꯍꯧꯅꯨꯕꯤꯗꯨꯅ, "ꯏꯁꯥꯕꯤ, ꯍꯧꯖꯤꯛꯇꯤ ꯄꯣꯏꯔꯩ ꯇꯝꯄꯥꯛ ꯂꯝꯗ ꯇꯥꯏꯕꯪ ꯑꯣꯏꯕꯤ ꯃꯥꯒ ꯈꯣꯡꯗꯣꯏꯔꯁꯤ꯫" ꯍꯧꯅꯨꯕꯗꯨꯅ, "ꯍꯣꯏ ꯍꯩ ꯁꯥꯅꯧ, ꯍꯥꯎꯁꯝ ꯅꯪꯒꯤ ꯃꯅꯨꯡꯗ ꯑꯉꯧꯕꯅ ꯈꯨꯟꯇꯥꯕꯗ ꯊꯛꯈꯤꯕ ꯄꯨꯎ ꯋꯥꯏꯅꯨ ꯇꯣꯡꯖꯤꯜ ꯆꯤꯡꯗꯨꯅ ꯊꯛꯄ ꯌꯨ, ꯋꯥꯏꯅ ꯁꯨꯡꯕ ꯋꯥꯏꯅꯨ, ꯑꯊꯨꯝꯕ ꯂꯩꯌꯨ, ꯑꯊꯨꯝꯕ ꯍꯥꯞꯆꯤꯜꯂꯣ, ꯆꯌꯣꯝꯁꯨ ꯍꯥꯞꯄꯨ꯫" "ꯍꯥꯞꯄꯤ ꯏꯁꯥꯕꯤ, ꯂꯥꯛꯎ꯫ ꯏꯁꯨ, ꯅꯪꯗꯤ ꯂꯝꯕꯤ ꯈꯪꯂꯔꯣꯏ, ꯑꯩꯈꯣꯏꯒꯤ ꯇꯨꯡ ꯏꯟꯅꯔꯛꯎ꯫" ꯍꯧꯅꯨꯕ ꯍꯧꯅꯨꯕꯤꯒꯤ ꯇꯨꯡ ꯏꯟꯗꯨꯅ ꯂꯩꯁꯅꯥ ꯑꯗꯨ ꯂꯥꯛꯏ꯫ ꯂꯣꯏꯕꯤꯁꯤꯡ ꯂꯝꯗꯝꯗꯨꯗ ꯂꯦꯞꯇꯅ ꯁꯨꯝ ꯂꯥꯛꯄꯅ ꯑꯟꯗ꯭ꯔꯣ ꯌꯧꯔꯤ꯫ ꯑꯟꯗ꯭ꯔꯣ ꯌꯧꯕꯗ ꯃꯈꯣꯏ ꯑꯍꯨꯝ ꯑꯗꯨ ꯄꯨꯟꯅ ꯄꯣꯊꯥꯃꯤꯟꯅꯩ꯫ ꯂꯝꯁꯥꯡ ꯂꯥꯛꯄꯒꯤ ꯋꯥꯔꯗꯨꯅ ꯂꯩꯁꯅꯥꯒꯤ ꯃꯁꯥ ꯑꯗꯨ ꯋꯥꯕꯅ ꯐꯦ ꯂꯥꯎꯔꯤ꯫ ꯂꯩꯁꯅꯥ ꯑꯗꯨ ꯁꯣꯔ ꯊꯥꯕꯦꯠ ꯊꯥꯕꯦꯠ ꯍꯣꯜꯂꯤ꯫ ꯍꯥꯎꯅꯨꯕꯤꯗꯨꯅ 10 ꯆꯌꯣꯝ ꯊꯣꯛꯂꯒ ꯄꯤꯖꯔꯝꯃꯤ ꯂꯩꯁꯅꯥ ꯑꯗꯨ꯫ ꯍꯥꯎꯅꯨꯕꯗꯨꯅ ꯇꯨꯝꯕꯥ ꯑꯗꯨ ꯄꯥꯏꯔꯒ ꯄꯨꯛꯎ ꯋꯥꯏꯅꯨ ꯑꯊꯨꯝꯕ ꯑꯗꯨ ꯊꯛꯂꯝꯃꯤ꯫ ꯂꯩꯁꯅꯥ ꯑꯗꯨ ꯇꯔꯥ ꯆꯌꯣꯝ ꯊꯣꯛꯇꯨꯅ ꯆꯥꯕꯗꯒꯤ ꯃꯁꯥꯗꯨ ꯋꯥꯔꯝꯕꯗꯨ ꯐꯔꯤ꯫ ꯂꯩꯁꯅꯥꯅ, "ꯏꯕꯦꯟ, ꯑꯩꯈꯣꯏꯅ ꯂꯩꯔꯤꯕ ꯃꯐꯝꯁꯤ ꯀꯗꯥꯏꯗꯅꯣ? ꯀꯌꯥꯝ ꯋꯥꯠꯂꯤꯒꯦ ꯑꯩꯒꯤ ꯈꯨꯡꯒꯪ ꯌꯧꯒꯗꯕꯗꯣ?" ꯍꯧꯅꯨꯕꯤꯗꯨꯅ, "ꯏꯁꯨ, ꯑꯩꯈꯣꯏꯅ ꯂꯩꯔꯤꯕꯁꯤ ꯂꯝꯂꯦꯟ ꯑꯪꯊꯥ ꯃꯂꯝꯂꯦꯟ ꯑꯟꯗ꯭ꯔꯣ ꯌꯥꯔꯕ ꯃꯁꯨꯡꯃꯛ ꯄꯥꯅꯝ ꯅꯤꯡꯊꯧ ꯃꯁꯥꯏꯀꯣꯜ ꯂꯣꯏꯕꯤ ꯆꯤꯡꯁꯣꯡ ꯑꯍꯦꯟꯕ ꯁꯦꯂꯣꯏ ꯅꯤꯛꯀ꯭ꯔꯕ ꯅꯤꯛꯇꯁꯤꯡ ꯂꯪꯃꯥꯏ ꯍꯥꯈ꯭ꯔꯕ ꯍꯥꯗꯁꯤꯡ ꯎꯇꯥꯡ ꯀꯞꯄ ꯍꯣꯏꯒꯊꯥ ꯆꯤꯡꯃꯥꯏ ꯃꯄꯜ ꯐꯥꯔꯤꯕ ꯅꯣꯡꯃꯥꯏꯖꯤꯡ ꯆꯤꯡꯁꯥꯡ ꯂꯥꯜꯂꯛꯂꯤ꯫ ꯄꯥꯅꯝ ꯅꯤꯡꯊꯧ ꯄꯥꯅꯝ ꯂꯥꯏꯔꯦꯝꯕꯤꯒꯤ ꯃꯁꯥꯏꯀꯣꯜꯅꯤ꯫ ꯆꯤꯡ ꯑꯁꯤ ꯍꯦꯛ ꯂꯥꯟꯊꯣꯛꯄꯒ ꯌꯥꯏꯔꯤꯄꯣꯛꯇꯨ ꯌꯧꯔꯒꯅꯤ꯫" ꯂꯩꯁꯅꯥꯅ, "ꯑꯟꯗ꯭ꯔꯣ ꯍꯥꯏꯕ ꯄꯥꯅꯝ ꯅꯤꯡꯊꯧ ꯄꯥꯅꯝ ꯂꯥꯏꯔꯦꯝꯕꯤ ꯑꯩꯗꯤ ꯑꯃꯨꯛꯇ ꯇꯥꯗ꯭ꯔꯤ꯫" ꯍꯧꯅꯨꯕꯤꯗꯨꯅ, "ꯏꯕꯦꯟ ꯍꯥꯏꯒꯦ ꯇꯥꯔꯣ ꯋꯥꯔꯤꯁꯤꯡꯕꯨ ꯂꯃ꯫" ꯂꯩꯁꯅꯥꯅ, "ꯍꯥꯏꯕꯤꯌꯣ ꯏꯕꯦꯟ, ꯅꯁꯨ ꯇꯥꯖꯔꯒꯦ꯫" ꯍꯧꯅꯨꯕꯤꯗꯨꯅ, "ꯌꯦꯡꯉꯨ ꯏꯁꯨ, ꯑꯥꯗ ꯈꯝꯕꯤ ꯃꯩ ꯑꯃ ꯃꯗꯣꯝ ꯆꯥꯛꯂꯤꯕꯁꯤ, ꯃꯩꯕꯨ ꯍꯧꯗꯨꯅ ꯃꯊꯟꯇ ꯃꯩꯈꯨ ꯊꯣꯛꯅ ꯆꯥꯛꯂꯤꯕꯁꯤ꯫" ꯂꯩꯁꯅꯥꯅ, "ꯎꯏꯌꯦ ꯏꯕꯦꯟ, ꯃꯩꯈꯨ ꯀꯥꯔꯤꯕꯁꯤꯕꯨ ꯀꯔꯤꯒꯤꯅꯣ?" ꯍꯧꯅꯨꯕꯤꯗꯨꯅ, "ꯃꯁꯤꯅꯤ ꯈꯝꯕꯤ ꯃꯩ, ꯏꯍꯥꯟ ꯍꯥꯟꯅ ꯃꯩ ꯍꯥꯏꯕꯁꯤ, ꯃꯩ ꯑꯗꯨꯒꯤ ꯍꯧꯐꯝ ꯃꯐꯝ ꯑꯁꯤꯕꯨ ꯄꯥꯅꯝ ꯅꯤꯡꯊꯧ ꯃꯁꯥꯏꯀꯣꯜ ꯑꯟꯗ꯭ꯔꯣ ꯃꯩꯍꯧꯐꯝ ꯑꯁꯤ ꯍꯥꯏꯔꯒ ꯇꯥꯏꯕꯪꯅ ꯈꯪꯅꯩ꯫ ꯑꯗꯨꯉꯩ ꯄꯣꯏꯔꯩꯇꯣꯟꯅ ꯃꯆꯜ ꯅꯨꯄꯤ ꯂꯩꯅꯥꯎꯇꯥꯕꯤ ꯄꯨꯗꯨꯅ ꯈꯨꯟꯗꯥ ꯂꯩꯇꯥꯕ ꯌꯥꯕ ꯂꯝ ꯊꯤꯕ ꯂꯥꯛꯄꯗ ꯃꯐꯝ ꯑꯁꯤ ꯌꯧꯔꯛꯈꯤ꯫ ꯃꯍꯥꯛꯅ ꯈꯝꯕꯤ ꯃꯩ ꯑꯁꯤ ꯃꯩꯔꯤꯡꯂꯝꯕꯅꯤ꯫ ꯑꯗꯨꯕꯨ ꯃꯥꯅ ꯃꯩꯔꯤꯡꯂꯝꯕ ꯃꯩ ꯑꯁꯤ ꯑꯆꯝꯕ ꯅꯠꯇꯦ, ꯃꯩꯍꯧꯔꯣꯜꯒꯤ ꯋꯥꯔꯤ ꯂꯤꯔꯤꯕ ꯃꯩꯅꯤ꯫ ꯆꯊꯥꯡ ꯄꯨꯊꯥꯡ ꯅꯥꯏꯗꯨꯅ ꯆꯥꯛꯄ ꯑꯟꯗ꯭ꯔꯣꯒꯤ ꯈꯨꯟꯖꯥꯁꯤꯡ ꯑꯁꯤꯅ ꯇꯨꯡꯂꯝꯆꯠꯇ ꯐꯥꯎꯕ ꯈꯝꯕꯤ ꯑꯁꯤ ꯃꯩꯔꯤꯡ ꯍꯧꯔꯒꯅꯤ꯫" ꯂꯩꯁꯅꯥꯅ, "ꯏꯕꯦꯟꯒꯤ ꯋꯥꯔꯤꯁꯤ ꯇꯥꯕꯗ ꯄꯨꯛꯅꯤꯡꯗꯨꯝ ꯅꯨꯡꯉꯣꯜꯂꯤ꯫ ꯑꯗꯨꯕꯨ ꯏꯕꯦꯟ, ꯂꯩꯕꯥꯛ ꯅꯤꯡꯊꯧꯅ ꯏꯅꯥꯠ ꯂꯥꯏꯅꯤꯡ ꯆꯠꯄ ꯌꯥꯗꯦ ꯍꯥꯏꯗꯨꯅꯁꯨ ꯊꯤꯡꯂꯤꯕꯁꯤꯒꯤ ꯃꯥꯌꯣꯛꯇ ꯀꯔꯝꯅꯅꯣ ꯃꯩ ꯂꯤꯡꯂꯤꯕꯁꯤ?" ꯍꯧꯅꯨꯕꯤꯗꯨꯅ, "ꯏꯕꯦꯟ ꯍꯥꯏꯒꯦ ꯃꯨꯟꯅ ꯇꯥꯔꯣ꯫ ꯄꯣꯏꯔꯩ ꯃꯩꯇꯩ ꯇꯝꯄꯥꯛ ꯂꯝꯗꯝꯗ ꯆꯤꯡꯒ ꯇꯝꯒ ꯑꯅꯤ ꯄꯨꯟꯁꯤꯟꯅꯕ ꯌꯥꯗꯗꯅ ꯆꯤꯡꯆꯦꯞ ꯊꯥꯔꯕꯗ ꯃꯥꯒꯤ ꯃꯥꯒꯤ ꯂꯥꯏꯅꯤꯡꯕꯨꯁꯨ ꯃꯤꯔꯥꯏꯕ ꯍꯧꯔꯛꯈꯤ꯫ ꯂꯩꯕꯥꯛ ꯅꯤꯡꯊꯧꯒꯤ ꯑꯅꯤꯡꯕꯅ ꯃꯩꯇꯩ ꯂꯥꯏꯅꯤꯡ ꯆꯠꯄ ꯀꯤꯅꯔꯕ ꯃꯇꯝꯗꯨꯗ ꯁꯤꯝꯕꯤ ꯃꯨꯀꯥ ꯂꯩ ꯃꯔꯨꯅ ꯁꯤꯟꯕ ꯊꯨꯡꯅ ꯃꯍꯩ ꯌꯥꯜꯂꯛꯂꯕꯗ ꯃꯤꯑꯣꯏ ꯐꯨꯔꯨꯞ ꯀꯥꯡꯂꯨꯞ ꯈꯔ ꯑꯃꯗꯤ ꯃꯄꯥ ꯂꯥꯏ ꯃꯄꯨ ꯂꯥꯏꯁꯤ ꯁꯤꯗ꯭ꯔꯤ ꯐꯥꯎꯕ ꯅꯤꯡꯒꯅꯤ ꯑꯁꯤ ꯍꯥꯏꯗꯨꯅ ꯂꯩꯕꯥꯛ ꯅꯤꯡꯊꯧꯒꯤ ꯃꯥꯌꯣꯛꯇ ꯆꯣꯡꯊꯣꯔꯛꯈꯤꯌꯦ꯫ ꯃꯉꯛ ꯀꯟꯕ ꯅꯤꯡꯊꯧꯅ ꯍꯥꯏꯕ ꯏꯟꯗꯕ ꯐꯨꯔꯨꯞ ꯑꯗꯨ ꯁꯣꯛꯅ ꯁꯝꯅꯕ ꯌꯥꯗꯦ ꯏꯟꯊꯣꯛꯈꯤ꯫ ꯃꯌꯥꯝ ꯑꯗꯨꯗꯒꯤ ꯇꯣꯈꯥꯏꯅ ꯊꯝꯈꯤ꯫ ꯂꯩꯁꯅꯥꯅ, "ꯑꯗꯨꯗꯒꯤ ꯀꯩꯗꯧꯔꯕ ꯏꯕꯦꯟ?" ꯍꯥꯎꯅꯨꯕꯤꯗꯨꯅ, "ꯃꯥꯡꯂꯦ ꯍꯥꯏꯗꯨꯅ ꯏꯟꯊꯣꯛꯂꯕ ꯃꯈꯣꯏꯁꯤꯡ ꯑꯗꯨ ꯃꯤꯌꯥꯡ ꯂꯥꯏꯅꯤꯡ ꯆꯠꯈꯤꯗꯦ꯫ ꯁꯤꯔꯕꯁꯨ ꯏꯃꯥ ꯂꯩꯕꯥꯛꯀꯤꯗꯃꯛ ꯁꯤꯒꯅꯤ꯫ ꯃꯤꯒꯤ ꯄꯂꯦ ꯃꯃꯥꯗ ꯅꯥꯎꯊꯤ ꯁꯥꯕ ꯉꯝꯖꯔꯣꯏ, ꯄꯣꯛꯇꯕꯤ ꯃꯃꯥꯒꯤ ꯍꯨꯗꯨ ꯆꯥꯕ ꯉꯝꯖꯔꯣꯏ" ꯍꯥꯏꯗꯨꯅ ꯁꯤꯈꯥꯡ ꯈꯥꯡꯈꯤ꯫ ꯂꯩꯕꯥꯛ ꯅꯤꯡꯊꯧꯅ ꯃꯉꯛ ꯀꯜꯂꯤ ꯍꯥꯏꯕ ꯏꯟꯗꯦ ꯍꯥꯏꯗꯨꯅꯁꯨ ꯃꯈꯣꯏ ꯑꯁꯤ ꯂꯣꯏ ꯊꯥꯈꯤꯌꯦ ꯆꯤꯡꯈꯣꯡ ꯆꯤꯡꯌꯥꯗ꯫ ꯑꯗꯨꯕꯨꯅꯤ ꯃꯈꯣꯏꯗꯤ ꯉꯁꯤ ꯐꯥꯎꯕꯗ ꯃꯄꯥ ꯂꯥꯏ ꯑꯍꯛꯄ, ꯃꯄꯨ ꯂꯥꯏ ꯑꯔꯨꯕꯅ ꯊꯝꯕꯤꯔꯝꯕ ꯂꯤꯛꯂꯝ ꯑꯗꯨ ꯆꯠꯅꯕꯤ ꯑꯃꯒꯤ ꯃꯈꯥꯗ ꯁꯨꯝꯆꯠ ꯆꯠꯂꯤ꯫ ꯃꯈꯣꯏꯒꯤ ꯃꯐꯝꯗꯗꯤ ꯃꯄꯥ ꯂꯥꯏ ꯃꯄꯨ ꯂꯥꯏꯗꯨ ꯍꯤꯡꯂꯤꯌꯦ ꯉꯁꯤꯁꯨ꯫ ꯂꯩꯁꯅꯥꯅ, "ꯑꯣ, ꯏꯄꯥ ꯂꯥꯏ ꯏꯄꯨ ꯂꯥꯏ ꯍꯤꯡꯂꯤꯕꯀꯣ꯫ ꯑꯁꯤꯅ ꯍꯥꯏꯕꯗꯤ ꯎꯃꯪ ꯂꯥꯏ ꯂꯩꯔꯤ ꯁꯥꯊꯨꯞꯇꯤ ꯍꯥꯏꯕꯅꯤ꯫" ꯍꯥꯎꯅꯨꯕꯤꯗꯨꯅ, "ꯏꯁꯨꯅ ꯍꯥꯏꯕ ꯆꯨꯝꯃꯤ꯫ ꯄꯥꯟꯒꯤ ꯃꯤꯠꯅꯗꯤ ꯎꯕ ꯐꯪꯂꯣꯏ, ꯅꯨꯡꯂꯣꯟꯒꯤ ꯃꯤꯠ, ꯄꯨꯛꯅꯤꯡꯒꯤ ꯃꯤꯠꯁꯅꯥꯅꯗꯤ ꯎꯕ ꯐꯪꯒꯅꯤ꯫ ꯎꯃꯪ ꯂꯥꯏ ꯀꯌꯥ ꯑꯃ ꯃꯥꯡꯕ ꯀꯧꯕ ꯂꯩꯇꯦ꯫" ꯂꯩꯁꯅꯥꯅ, "ꯏꯕꯦꯟꯒꯤ ꯋꯥꯍꯩꯁꯤꯡ ꯑꯁꯤꯅ ꯉꯁꯤꯗꯤ ꯅꯁꯨꯁꯨ ꯃꯤꯀꯞ ꯊꯣꯛꯂꯤ꯫ ꯅꯍꯥꯟꯉꯩ ꯅꯁꯨꯁꯤ ꯇꯨꯝꯂꯨꯔꯦꯗꯅ꯫" ꯍꯥꯎꯅꯨꯕꯤꯗꯨꯅ, "ꯉꯁꯤꯗꯤ ꯏꯁꯨꯕꯨ ꯅꯕꯦꯟꯅ ꯍꯧꯗꯣꯛꯂꯕꯅꯤ꯫ ꯑꯩꯅ ꯍꯧꯗꯣꯛꯂꯤꯕꯁꯤꯒꯨꯝ ꯅꯪꯅꯁꯨ ꯏꯔꯩꯆꯥ ꯀꯌꯥꯕꯨ ꯍꯧꯗꯣꯛꯄ ꯉꯝꯕ ꯑꯣꯏꯌꯨꯀꯣ꯫" ꯍꯥꯎꯅꯨꯕꯗꯨꯅ, "ꯆꯤꯡꯃꯤꯅ ꯀꯣꯏꯅ ꯈꯨꯟꯗꯥꯕ, ꯆꯤꯡꯅ ꯀꯣꯏꯅ ꯄꯟꯁꯥꯕ ꯄꯣꯏꯔꯩ ꯂꯝꯗꯝ ꯑꯁꯤꯗ ꯃꯥꯡꯗ꯭ꯔꯤ ꯂꯥꯏꯅꯤꯡ ꯈꯨꯗꯥꯗꯤ ꯉꯁꯤ ꯑꯩꯈꯣꯏꯅ ꯂꯩꯔꯤꯕ ꯃꯐꯝ ꯅꯣꯡꯄꯣꯛ ꯅꯤꯡꯊꯧ ꯄꯥꯟꯊꯣꯏꯕꯤ ꯑꯅꯤꯅ ꯄꯥꯅꯝ ꯅꯤꯡꯊꯧ ꯄꯥꯅꯝ ꯂꯥꯏꯔꯦꯝꯕꯤ ꯂꯥꯡꯑꯣꯟꯗꯨꯅ ꯈꯝꯕꯤ ꯃꯩꯕꯨ ꯃꯩꯔꯤꯡꯗꯨꯅ ꯂꯩꯔꯤꯕꯅꯤ꯫ ꯃꯩꯅ ꯋꯥꯏ ꯇꯥꯡꯅ ꯁꯝꯊꯔꯛꯄꯅ ꯃꯐꯝ ꯑꯁꯤꯒꯤ ꯈꯝꯕꯤ ꯃꯩꯅ ꯂꯩꯔꯤꯕꯁꯤ ꯃꯩꯍꯧꯔꯣꯜꯒꯤ ꯋꯥꯔꯤꯅꯤ꯫" ꯂꯩꯁꯅꯥꯅ, ꯏꯅꯥꯠ ꯂꯥꯏꯅꯤꯡ ꯂꯥꯏꯁꯣꯟꯅ ꯃꯍꯦꯜꯂꯤ꯫ ꯂꯣꯏꯕꯤ ꯆꯤꯡꯁꯥꯅ ꯄꯣꯝ ꯈꯨꯗꯤꯡꯗ ꯁꯖꯤꯕꯨ ꯊꯥ ꯑꯣꯏꯕꯅꯔ ꯈꯪꯗꯦ, ꯎꯔꯤ ꯎꯄꯥꯜ ꯈꯨꯗꯤꯡꯗ ꯃꯈꯜ ꯃꯆꯨ ꯀꯌꯥꯒꯤ ꯎꯔꯤꯔꯩ ꯈꯣꯡꯒꯨꯝ ꯃꯤꯂꯩꯅ ꯂꯩꯁꯥ ꯇꯝꯂꯤ꯫ ꯂꯩꯔꯥꯡꯁꯤꯡ ꯑꯁꯤꯅ ꯍꯥꯏꯔꯤ, ꯁꯖꯤꯕꯨ ꯊꯥ ꯂꯩꯔꯤꯈꯩ, ꯊꯥꯆꯠ ꯊꯥꯕꯥꯜ ꯂꯩꯔꯤꯕ ꯃꯈꯩ ꯏꯅꯥꯠ ꯂꯥꯏꯅꯤꯡꯁꯦ ꯂꯩꯔꯤ ꯑꯁꯤ ꯍꯥꯏꯅ ꯇꯥꯛꯄꯅꯤ꯫ ꯀꯨꯝꯕꯨ ꯁꯨꯔꯦ ꯄꯥꯎꯇꯥꯛ ꯂꯩ, ꯀꯨꯁꯨꯝ ꯂꯩꯅ ꯁꯅꯥ ꯀꯩꯊꯦꯜ ꯀꯥꯔꯤꯈꯩ ꯁꯖꯤꯕꯨꯒꯤ ꯅꯣꯡꯃ ꯄꯥꯟꯕ ꯂꯩꯔꯤ ꯍꯥꯏꯅ ꯇꯥꯛꯄꯅꯤ꯫ ꯍꯥꯎꯅꯨꯕꯤꯗꯨꯅ, ꯏꯁꯨꯅ ꯍꯥꯏꯔꯤꯕꯁꯤꯡꯁꯦ ꯂꯣꯏꯅꯃꯛ ꯍꯦꯛ ꯆꯨꯝꯃꯤ꯫ ꯑꯁꯨꯝꯅ ꯃꯈꯣꯏ ꯑꯍꯨꯝ ꯑꯗꯨ ꯉꯥꯏꯍꯥꯛ ꯄꯣꯊꯥꯃꯤꯟꯅꯔꯝꯂꯒ ꯈꯣꯡꯁꯥꯟꯕ ꯍꯧꯔꯛꯂꯤ꯫ ꯆꯤꯡꯒꯤ ꯅꯥꯄꯣꯝ ꯍꯥꯏꯊꯕ ꯂꯝꯕꯤ ꯃꯆꯥꯗꯨꯗ ꯂꯦꯞꯇꯅ ꯂꯥꯛꯏ꯫ ꯑꯗꯨꯝꯅ ꯂꯦꯞꯇꯅ ꯂꯥꯛꯄꯅ ꯃꯈꯣꯏ ꯑꯍꯨꯝ ꯑꯗꯨ ꯍꯧꯖꯤꯛꯇꯤ ꯌꯥꯏꯔꯤꯄꯣꯛ ꯌꯧꯔꯤ꯫ ꯌꯥꯏꯔꯤꯄꯣꯛ ꯌꯧꯕꯒ ꯍꯥꯎꯅꯨꯕꯤ ꯍꯥꯎꯅꯨꯕ ꯑꯗꯨꯅ ꯂꯝꯂꯦꯟ ꯂꯝꯗꯝ ꯑꯗꯨꯕꯨ ꯀꯣꯟꯕꯤꯔꯤꯕ ꯅꯣꯡꯄꯣꯛ ꯅꯤꯡꯊꯧꯒꯤ ꯁꯅꯥ ꯁꯪꯒꯥꯏ ꯂꯩꯔꯤꯕꯗꯣ ꯃꯗꯨ ꯇꯝꯅ ꯂꯩꯁꯅꯥꯒ ꯂꯣꯏꯅꯗꯨꯅ ꯆꯪꯉꯛꯏ꯫ ꯂꯩꯁꯅꯥ ꯌꯦꯡꯅ ꯍꯥꯎꯅꯨꯕꯗꯨꯅ ꯑꯁꯨꯝꯅ ꯍꯥꯏꯔꯛꯏ, "ꯃꯐꯝ ꯑꯁꯤꯗꯅꯤ ꯏꯁꯨ, ꯑꯁꯤ ꯊꯣꯡ ꯊꯤꯡꯒꯗꯕꯁꯤ꯫ ꯅꯪ ꯈꯔ ꯂꯥꯞꯇꯛꯅ ꯂꯩꯌꯨ, ꯅꯄꯨꯅ ꯁꯤꯟꯕꯥꯡꯒꯤ꯫" ꯂꯩꯁꯅꯥꯅ, "ꯍꯣꯏ ꯏꯄꯨ꯫" ꯑꯁꯤ ꯍꯥꯏꯔꯝꯂꯒ ꯂꯩꯁꯅꯥꯗꯨ ꯈꯔ ꯂꯥꯞꯇꯛ ꯂꯩ ꯂꯥꯏꯁꯪꯗꯨꯒꯤ ꯃꯆꯤ ꯑꯃꯗ꯫ ꯈꯨꯗꯤꯡꯃꯛ ꯑꯁꯤ ꯂꯩꯁꯅꯥꯒꯤ ꯃꯪꯂꯥꯟꯅꯤ, ꯇꯥꯏꯕꯪ ꯑꯃꯠꯇ ꯅꯠꯇꯦ꯫ ꯂꯩꯁꯅꯥꯗꯨ ꯇꯨꯝꯂꯤꯕꯅꯤ, ꯃꯪꯂꯥꯟꯒꯤ ꯏꯄꯥꯛꯇ ꯍꯤ ꯇꯣꯡꯗꯨꯅ ꯆꯠꯂꯤ꯫